ꯉꯥꯏꯍꯥꯛ ꯃꯃꯥꯡꯗ ꯗꯤꯕ꯭ꯔꯨꯒꯔꯒꯤ ꯁꯨꯔꯤꯌꯥꯒꯤ ꯄ꯭ꯔꯦꯁꯤꯗꯦꯟ ꯑꯣꯏꯕꯤꯔꯤꯕ ꯑꯩꯈꯣꯏꯒꯤ ꯑꯣꯖꯥ ꯏꯕꯨꯡꯉꯣ ꯁꯣꯍꯣꯗꯤꯟꯅ ꯊꯝꯕꯤꯔꯤꯕ ꯋꯥꯐꯝꯁꯦ, 2016ꯗ ꯃꯐꯝ ꯑꯁꯤꯃꯛꯇꯗ ꯑꯩꯈꯣꯏꯒꯤ ꯕꯤꯅꯥ ꯒꯥꯟꯙꯤ ꯄꯥꯔꯠ 2, 2016ꯗ ꯃꯐꯝ ꯑꯁꯤꯃꯛꯇꯗ ꯃꯅꯤꯄꯨꯔ ꯁꯥꯍꯤꯇ꯭ꯌ ꯄꯔꯤꯁꯠꯀꯤ ꯀꯟꯐꯔꯦꯟꯁ ꯑꯣꯏ꯫ ꯑꯗꯨꯒꯤ ꯀꯟꯐꯔꯦꯟꯁ ꯑꯣꯏꯈꯤꯕꯁꯤꯗ ꯃꯐꯝ ꯑꯁꯤꯃꯛꯇꯗ ꯑꯩ ꯏꯂꯦꯛꯇꯦꯠ ꯄ꯭ꯔꯦꯁꯤꯗꯦꯟꯠ, ꯚꯥꯏꯁ ꯄ꯭ꯔꯦꯁꯤꯗꯦꯟꯠ꯫ ꯑꯗꯨꯗꯒꯤ ꯑꯩ ꯃꯪ ꯑꯃ ꯃꯪꯖꯈꯤ꯫ ꯀꯔꯤ ꯃꯪ ꯃꯪꯒꯦ ꯍꯥꯏꯅ ꯍꯥꯏꯕꯗ, ꯀꯔꯤꯒꯨꯝꯕ ꯑꯩꯕꯨ ꯅꯨꯡꯁꯤꯕꯤꯕ ꯃꯌꯥꯝꯅ ꯄ꯭ꯔꯦꯁꯤꯗꯦꯟꯠ ꯍꯥꯞꯄꯤꯔꯒꯗꯤ, ꯑꯩꯗꯤ ꯃꯐꯝ ꯑꯌꯥꯝꯕꯗ ꯆꯠꯂ ꯆꯠꯂꯒ ꯁꯨꯃꯥꯏꯅ ꯀꯦꯃꯦꯔꯥ ꯃꯤꯇꯤꯡ, CEC meeting, ꯑꯩꯈꯣꯏꯒꯤ ꯀꯟꯐꯔꯦꯟꯁ ꯅꯠꯇꯅ ꯃꯁꯤ ꯇꯧꯖꯔꯦ ꯈꯟꯕꯅꯤ꯫ ꯑꯗꯨꯕꯨ ꯂꯥꯏꯕꯛ ꯊꯤꯕ ꯍꯥꯏꯕ ꯇꯥꯔꯦ, ꯑꯩ ꯏꯁꯥꯁꯤꯗ ꯃꯦꯖꯔ ꯑꯣꯄꯔꯦꯁꯟ ꯇꯔꯦꯠ ꯇꯧꯕꯒꯤ ꯇꯔꯦꯠ ꯁꯨꯕꯒꯤ ꯑꯣꯄꯔꯦꯁꯟꯁꯤꯗ ꯑꯦꯄꯣꯂꯣ ꯍꯣꯁꯄꯤꯇꯥꯜꯗ ꯑꯩ ꯑꯣꯄꯔꯦꯁꯟꯁꯦ ꯇꯔꯨꯛ-ꯇꯔꯦꯠ ꯇꯧꯕꯗ ꯑꯦꯄꯣꯂꯣ ꯍꯣꯁꯄꯤꯇꯥꯜꯗ, ꯑꯗꯒꯤ CMC Vellore. ꯑꯗꯨꯒ ꯑꯩ ꯂꯥꯏꯕꯛ ꯊꯤꯕꯒꯤ ꯇꯔꯦꯠ ꯁꯨꯕ ꯑꯣꯄꯔꯦꯁꯟꯁꯦ ꯁꯛꯁꯦꯁ ꯑꯣꯏꯗꯗꯅ ꯑꯩ ꯈꯣꯡꯁꯤ ꯍꯧꯖꯤꯛ ꯃꯌꯥꯝꯒ ꯃꯥꯟꯅꯗꯦ꯫ ꯃꯌꯥꯝꯒ ꯃꯥꯟꯅꯗꯕꯒꯤ ꯃꯔꯝꯅ ꯑꯩꯅ ꯉꯁꯥꯏꯒꯤ ꯑꯩꯒꯤ ꯃꯇꯝꯗ ꯑꯩꯅ ꯄ꯭ꯔꯦꯁꯤꯗꯦꯟꯠꯁꯤꯞ ꯑꯣꯏꯕ ꯃꯇꯝꯁꯤꯗ ꯑꯁꯨꯝ ꯍꯥꯏꯗꯤ ꯕꯣꯔꯥ ꯚꯦꯂꯤꯗ ꯀꯟꯐꯔꯦꯟꯁ ꯇꯧꯕꯁꯤ ꯃꯁꯤ ꯄꯥꯝꯗꯗꯅ ꯋꯥꯔꯁꯨ ꯋꯥꯅ ꯀꯥꯔꯕꯤ ꯑꯪꯂꯣꯡ ꯗꯤꯁꯇ꯭ꯔꯤꯛꯀꯤ ꯃꯥꯏꯀꯩꯗꯒꯤ ꯑꯣꯖꯥ ꯑꯩꯈꯣꯏ ꯆꯍꯤ 60 ꯁꯨꯔ ꯐꯥꯎꯕꯗ ꯃꯅꯤꯄꯨꯔ ꯁꯥꯍꯤꯇ꯭ꯌ ꯄꯔꯤꯁꯠꯀꯤ ꯀꯔꯤꯒꯨꯝꯕ ꯀꯟꯐꯔꯦꯟꯁ ꯑꯃ ꯑꯩꯈꯣꯏ ꯀꯥꯔꯕꯤ ꯑꯪꯂꯣꯡꯗ ꯇꯧꯕꯤꯔꯝꯗꯦ꯫ ꯑꯗꯨꯅ ꯑꯣꯖꯥꯅ ꯄꯨꯔꯤꯉꯩ ꯃꯇꯝꯗ ꯀꯥꯔꯕꯤ ꯑꯪꯂꯣꯡ ꯗꯤꯁꯇ꯭ꯔꯤꯛꯇ ꯀꯟꯐꯔꯦꯟꯁꯁꯦ ꯊꯥꯗꯕꯤꯌꯨ꯫ ꯑꯗꯨꯅ ꯆꯍꯤ ꯑꯩꯈꯣꯏꯒꯤ ꯃꯅꯤꯄꯨꯔ ꯁꯥꯍꯤꯇ꯭ꯌ ꯄꯔꯤꯁꯠꯀꯤ 60ꯁꯨꯕ ꯀꯟꯐꯔꯦꯟꯁꯁꯦ ꯁꯤꯜꯆꯔꯗ ꯇꯧꯏ꯫ ꯑꯗꯨꯒꯤ ꯃꯇꯨꯡꯗ 61ꯁꯨꯕ ꯀꯟꯐꯔꯦꯟꯁꯁꯤꯅ ꯑꯝꯕ꯭ꯔꯥꯖꯥꯟꯗ CEC ꯃꯤꯐꯝ ꯐꯝꯃꯒ ꯕꯣꯀꯥꯖꯥꯟꯗ ꯑꯗꯩ 61ꯁꯨꯕ ꯀꯟꯐꯔꯦꯟꯁꯁꯦ ꯑꯩꯈꯣꯏ ꯇꯧꯖꯈꯤ꯫ ꯗꯦꯠ ꯏꯁ ꯕ꯭ꯔꯍ꯭ꯃꯄꯨꯇ꯭ꯔ ꯚꯦꯂꯤꯗꯁꯨ ꯍꯌꯦꯡ ꯃꯤꯅ ꯑꯣꯖꯥ ꯖꯣꯏꯀꯨꯃꯥꯔ ꯃꯇꯝꯗ ꯍꯥꯏꯗꯤ ꯕꯣꯔꯥ ꯚꯦꯂꯤꯗꯃꯛ ꯍꯥꯏꯗꯤ ꯀꯩꯅꯣ ꯇꯧꯔꯝꯃꯤ, ꯀꯟꯐꯔꯦꯟꯁ ꯇꯧꯔꯝꯃꯤ, CEC ꯇꯧꯏ꯫ ꯕ꯭ꯔꯍ꯭ꯃꯄꯨꯇ꯭ꯔ ꯚꯦꯂꯤꯗ CECꯁꯨ ꯇꯧꯕꯤꯔꯝꯗꯦ, ꯀꯟꯐꯔꯦꯟꯁꯁꯨ ꯑꯃꯐꯥꯎ ꯇꯧꯕꯤꯔꯝꯗꯦ ꯍꯥꯏꯕꯒꯤ ꯃꯤꯡꯆꯠ ꯊꯤꯕꯒꯤ ꯍꯥꯏꯗꯤ ꯀꯔꯤꯒꯨꯝꯕ ꯑꯩ ꯈꯛꯇ ꯋꯥꯠꯇꯅꯕ ꯑꯩ ꯈꯨꯡꯒꯪ ꯑꯁꯤꯒꯤ ꯐꯤꯕꯝꯁꯤꯗ ꯑꯝꯕ꯭ꯔꯥꯖꯥꯟ ꯐꯥꯎꯗ ꯆꯠꯂꯒ CAC ꯃꯤꯐꯝ ꯐꯝꯃꯒ ꯕꯣꯀꯥꯖꯥꯟꯗ ꯀꯣꯟꯐꯔꯦꯟꯁ ꯇꯧꯔꯝꯃꯤ꯫ ꯑꯗꯨꯅ ꯑꯩꯅ ꯍꯧꯖꯤꯛ ꯈꯨꯡꯒꯪꯁꯤꯗ ꯀꯔꯤꯁꯨ ꯇꯧꯔꯝꯗ꯭ꯔꯒꯗꯤ ꯗꯤꯕ꯭ꯔꯨꯒꯔꯗ ꯑꯩ ꯆꯠꯄꯒꯤ ꯋꯥꯐꯝ ꯂꯩꯔꯝꯃꯤ꯫ ꯑꯗꯩ ꯁꯤꯕꯁꯥꯒꯔ, ꯗꯤꯕ꯭ꯔꯨꯒꯔ, ꯍꯣꯖꯥꯏ ꯑꯁꯤꯅꯆꯤꯡꯕꯁꯦ ꯑꯩ ꯌꯥꯝ ꯐꯖꯅ ꯆꯠꯅꯤꯡꯕꯅꯤ, ꯑꯗꯨꯕꯨ ꯑꯩ ꯍꯧꯖꯤꯛ ꯒꯥꯔꯤ ꯇ꯭ꯔꯦꯟ ꯇꯣꯡꯕ ꯌꯥꯗꯦ꯫ ꯑꯩ ꯇ꯭ꯔꯦꯟ ꯇꯣꯡꯕꯗ ꯌꯥꯝꯗ꯭ꯔꯕꯗ ꯃꯤ ꯑꯅꯤ ꯑꯍꯨꯝ ꯆꯪꯉꯤ꯫ ꯑꯗꯣ ꯑꯩ ꯏꯊꯟꯇ ꯆꯠꯄ ꯉꯝꯗꯦ꯫ ꯑꯗꯣ ꯑꯩ ꯀꯥꯔ ꯄꯨꯕꯅ ꯑꯩ ꯆꯠꯂꯤ꯫ ꯑꯁꯤꯅꯤ ꯑꯩꯒꯤ ꯑꯋꯥꯕ꯫ ꯑꯗꯣ ꯃꯌꯥꯝ ꯄꯨꯝꯅꯃꯛ ꯃꯁꯤ ꯉꯥꯛꯄꯤꯒꯅꯤ꯫ ꯑꯗꯨꯒꯤ ꯃꯊꯛꯇꯨꯗ ꯑꯅꯤꯁꯨꯕꯗ ꯑꯩꯅ ꯊꯝꯖꯅꯤꯡꯕꯁꯤꯅ ꯃꯊꯪꯒꯤ ꯇꯥꯔꯝꯗ ꯁꯣꯠ ꯉꯥꯝꯗꯕ ꯑꯣꯏꯁꯅꯨ꯫ ꯃꯊꯪꯒꯤ ꯇꯥꯔꯝꯗ ꯑꯋꯥꯠꯄ ꯑꯩꯈꯣꯏꯅ ꯄꯨꯔꯤꯉꯩꯗ ꯑꯋꯥꯠꯄ ꯂꯩꯍꯧꯕꯁꯤꯡꯗꯣ ꯃꯗꯨ ꯃꯄꯨꯡ ꯐꯥꯅ ꯄꯥꯡꯊꯣꯛꯄꯤꯒꯅꯤ ꯍꯥꯏꯕꯁꯤ ꯑꯁꯥ ꯊꯝꯖꯔꯤ꯫ ꯂꯣꯏꯅ ꯂꯣꯏꯅꯅ ꯑꯩꯈꯣꯏꯒꯤ ꯉꯁꯥꯏ ꯑꯣꯖꯥ ꯁꯨꯕꯝꯒꯣꯅ ꯋꯥꯐꯝ ꯑꯃ ꯊꯝꯕꯤꯔꯝꯕꯗꯨꯒꯤ ꯃꯇꯥꯡꯗ ꯑꯩ ꯋꯥꯐꯝ ꯑꯃ ꯑꯗꯨꯝ ꯊꯝꯖꯒꯦ꯫ ꯑꯩ ꯃꯇꯝ ꯈꯨꯗꯤꯡꯃꯛꯇ ꯊꯥꯖꯖꯩ꯫ ꯍꯥꯏꯗꯤ ꯅꯔꯦꯟꯗ꯭ꯔ ꯃꯣꯗꯤꯅ ꯃꯤꯅꯤꯃꯝ ꯒꯚꯔꯟꯃꯦꯟꯠ, ꯃꯦꯛꯁꯤꯃꯝ ꯒꯚꯔꯅꯔꯁ ꯍꯥꯏꯕ ꯋꯥꯐꯝꯁꯤ꯫ ꯑꯗꯨꯅ ꯑꯩꯈꯣꯏꯒꯤ ꯃꯅꯤꯄꯨꯔ ꯁꯥꯍꯤꯇ꯭ꯌ ꯄꯔꯤꯁꯣꯗꯀꯤ ꯁꯦꯟꯇ꯭ꯔꯦꯜ ꯀꯃꯤꯇꯤꯒꯤ ꯍꯧꯖꯤꯛ ꯂꯩꯔꯤꯕ ꯄꯣꯔꯠꯐꯣꯂꯤꯑꯣꯁꯤꯡꯁꯦ, ꯃꯁꯤ ꯑꯁꯨꯝ ꯑꯃꯔꯣꯝꯗ ꯍꯥꯏꯔꯒ ꯍꯥꯞꯇ ꯌꯥꯗꯅ, ꯂꯩꯇ ꯌꯥꯗꯅ ꯇꯧꯈꯤꯕ ꯉꯥꯛꯇꯅꯤ꯫ ꯑꯩ ꯑꯍꯟꯁꯤꯡꯕꯨ ꯑꯩ ꯀꯔꯤꯒꯨꯝꯕ ꯑꯩ ꯍꯥꯏꯅꯖꯗꯦ꯫ ꯑꯗꯨꯝꯗꯤ ꯑꯣꯏꯔꯒ ꯑꯩꯒꯤ ꯑꯇꯩꯁꯨ ꯄꯣꯔꯠꯐꯣꯂꯤꯑꯣ ꯍꯦꯟꯒꯠꯄꯒꯤ ꯃꯇꯥꯡꯁꯤꯗꯗꯤ ꯑꯩꯒꯤ ꯃꯥꯏꯀꯩꯗꯒꯤꯗꯤ ꯑꯩ ꯃꯁꯤ ꯈꯤꯇꯪ ꯑꯩ ꯀꯩꯅꯣ ꯇꯧꯖꯅꯤꯡꯗꯦ꯫ ꯃꯔꯝꯗꯤ ꯑꯩꯈꯣꯏꯒꯤ ꯂꯥꯞꯅ ꯂꯩꯈꯤꯕ ꯃꯔꯝꯅ ꯑꯣꯖꯥ ꯍꯥꯏꯗꯤ ꯑꯩ ꯏꯅꯥꯛꯇ ꯑꯩ ꯐꯝꯃꯤꯕ ꯑꯣꯖꯥ ꯑꯣꯅꯤꯜ, ꯁꯤꯕꯁꯥꯒꯔꯒꯤ, ꯗꯦꯠ ꯏꯁ ꯍꯥꯏꯗꯤ ꯑꯄꯔ ꯑꯁꯥꯝꯒꯤ VP, ꯃꯗꯨꯗꯩꯗꯨꯗ ꯃꯅꯤꯄꯨꯔꯤ ꯁꯥꯍꯤꯇ꯭ꯌ ꯄꯔꯤꯁꯣꯗ ꯑꯁꯥꯝꯅ ꯑꯄꯔ ꯑꯁꯥꯝꯒꯤ ꯁꯣꯝꯗ ꯂꯩꯔꯤꯕ ꯁꯤꯗ ꯚꯣꯠ ꯕꯦꯡꯀꯤꯗꯃꯛ ꯁꯤꯖꯤꯟꯅꯔꯒ ꯚꯣꯠ ꯕꯦꯡꯀꯤꯗ ꯂꯩꯔꯝꯃꯤꯁꯦ ꯀꯔꯤꯒꯨꯝꯕ ꯄꯣꯔꯠꯐꯣꯂꯤꯑꯣ ꯑꯃ ꯊꯝꯕꯤꯔꯝꯗꯦ꯫ ꯀꯔꯤꯒꯨꯝꯕ ꯄꯣꯔꯠꯐꯣꯂꯤꯑꯣ ꯑꯃꯐꯥꯎꯅ ꯑꯄꯔ ꯑꯁꯥꯝ ꯁꯣꯝꯗ ꯂꯩꯔꯤꯕꯁꯦ ꯊꯝꯕꯤꯔꯝꯗꯦ꯫ ꯑꯄꯔ ꯑꯁꯥꯝ ꯁꯣꯝꯗꯒꯤ ꯖꯦꯅꯔꯦꯜ ꯁꯦꯀ꯭ꯔꯦꯇꯔꯤ ꯑꯣꯏꯗꯦ ꯀꯅꯥꯝꯇ, VP ꯑꯣꯏꯗꯦ ꯀꯅꯥꯝꯇ, ꯁꯦꯀ꯭ꯔꯦꯇꯔꯤ ꯑꯣꯏꯗꯦ, ꯄ꯭ꯔꯦꯁꯤꯗꯦꯟꯠ ꯑꯣꯏꯗꯦ꯫ ꯑꯩꯒꯤ ꯃꯇꯥꯡꯗ, ꯑꯩꯅ ꯄ꯭ꯔꯦꯁꯤꯗꯦꯟꯠ ꯑꯣꯏꯅ ꯄꯨꯔꯛꯄ ꯃꯇꯥꯡꯗ ꯖꯣꯟ ꯄꯨꯝꯅꯃꯛ ꯖꯣꯟ ꯃꯔꯤ ꯊꯣꯛꯅ ꯈꯥꯏꯗꯣꯛꯆꯔꯒ ꯋꯥꯔꯥꯚꯦꯜꯗ ꯖꯣꯟ ꯑꯅꯤ, ꯕ꯭ꯔꯍ꯭ꯃꯄꯨꯇ꯭ꯔ ꯚꯦꯂꯤꯗ ꯒꯧꯍꯥꯇꯤꯒ ꯍꯣꯖꯥꯏꯒ ꯑꯁꯤ ꯑꯩꯈꯣꯏꯒꯤ ꯗꯤꯃꯥ ꯍꯁꯥꯎꯗ ꯂꯩꯔꯒ ꯀꯥꯔꯕꯤ ꯑꯪꯂꯣꯡꯗꯒꯤꯅ ꯂꯩꯔꯤꯕ ꯁꯣꯝꯒꯤ ꯑꯐꯥꯜ ꯑꯁꯥꯝꯁꯤꯗ, ꯃꯁꯤꯗꯩꯁꯤꯗ ꯑꯩꯈꯣꯏ ꯚꯣꯠ ꯕꯦꯡꯛꯇ ꯑꯣꯏꯅ ꯑꯩꯈꯣꯏ ꯁꯤꯖꯤꯟꯅꯕꯁꯦ, ꯃꯁꯤ ꯁꯤꯖꯤꯟꯅꯔꯣꯏꯁꯤ꯫ ꯃꯁꯣꯝꯒꯤ ꯖꯣꯟꯁꯤꯗ, ꯑꯄꯔ ꯑꯁꯥꯝ ꯖꯣꯟꯁꯤꯗ ꯌꯥꯝꯗ꯭ꯔꯕꯗ VP ꯑꯃꯒ ꯁꯦꯀ꯭ꯔꯦꯇꯔꯤ ꯑꯃꯒ ꯃꯁꯤ ꯂꯩꯇꯕ ꯁꯨꯡꯌꯥ ꯌꯥꯗꯕ ꯖꯣꯟ ꯑꯣꯏꯔꯦ꯫ ꯃꯌꯥꯝꯗ ꯑꯩꯅ ꯔꯤꯀ꯭ꯋꯦꯁ ꯇꯧꯖꯔꯦ, ꯍꯟꯗꯛꯀꯤ ꯖꯣꯟꯁꯤꯗꯤ ꯀꯔꯤꯒꯨꯝꯕ ꯍꯥꯏꯗꯤ ꯃꯁꯦ ꯍꯥꯏꯗꯤ ꯀꯩꯅꯣ ꯏꯂꯦꯛꯁꯟ ꯁꯥꯟꯅꯈꯤꯗꯕ, ꯔꯤꯖꯥꯔꯚ ꯑꯣꯏꯅ ꯍꯥꯏꯗꯤ ꯆꯣꯡꯊꯣꯛꯄꯤꯔꯛꯀꯗꯧꯔꯤꯕ VP ꯈꯪꯗꯦ, ꯁꯦꯀ꯭ꯔꯦꯇꯔꯤ ꯈꯪꯗꯦ, ꯔꯤꯖꯥꯔꯚ ꯑꯣꯏꯅ ꯊꯝꯁꯦ ꯍꯥꯏꯅ ꯃꯌꯥꯝ ꯍꯥꯏꯕꯗ ꯃꯌꯥꯝ ꯑꯗꯨꯝ ꯌꯥꯕꯤꯈꯤ꯫ ꯌꯥꯕꯤꯈꯤꯕꯒꯤ ꯃꯔꯝꯅ ꯑꯩꯈꯣꯏ ꯑꯩ ꯅꯥꯛꯇ ꯐꯝꯕꯤꯔꯤꯕ ꯏꯀꯥꯏ ꯈꯨꯝꯅꯖꯔꯤꯕ ꯑꯩꯈꯣꯏꯒꯤ ꯑꯣꯖꯥ ꯏꯕꯨꯡꯉꯣ ꯊꯣꯛꯆꯝ ꯑꯣꯅꯤꯜ ꯚꯥꯏꯁ ꯄ꯭ꯔꯦꯁꯤꯗꯦꯟꯠ ꯑꯣꯏꯈꯤꯕꯅꯤ꯫ ꯑꯗꯨꯗꯒꯤ ꯊꯣꯛꯆꯝ ꯍꯥꯏꯗꯤ ꯑꯩꯈꯣꯏ ꯃꯅꯤꯀꯨꯃꯥꯔꯅ ꯁꯦꯀ꯭ꯔꯦꯇꯔꯤ ꯑꯣꯏꯅ ꯍꯥꯏꯗꯤ ꯀꯩꯅꯣ ꯇꯧꯕꯤꯈꯤ꯫ ꯑꯗꯣ ꯑꯁꯤꯅꯤ꯫ ꯑꯗꯣ ꯍꯧꯖꯤꯛꯇꯤ ꯑꯩꯒꯤ ꯇꯥꯔꯝꯁꯦ ꯂꯣꯏꯔꯦ꯫ ꯃꯊꯪꯗ ꯍꯥꯏꯗꯤ ꯂꯥꯛꯀꯗꯧꯔꯤꯁꯦ ꯑꯄꯔ ꯑꯁꯥꯝ ꯑꯩꯈꯣꯏ ꯊꯥꯗꯣꯛꯄ ꯌꯥꯗꯦ꯫ ꯑꯄꯔ ꯑꯁꯥꯝ ꯌꯥꯎꯗ꯭ꯔꯒꯗꯤ ꯃꯅꯤꯄꯨꯔꯤ ꯁꯥꯍꯤꯇ꯭ꯌ ꯄꯔꯤꯁꯣꯗ ꯀꯝꯄ꯭ꯂꯤꯠ ꯑꯣꯏꯗꯦ, ꯍꯥꯏꯗꯤ ꯃꯄꯨꯡ ꯐꯥꯗꯦ ꯍꯥꯏꯖꯔꯤꯕ꯫ ꯑꯗꯨꯅ ꯑꯄꯔ ꯑꯁꯥꯝꯗ ꯅꯨꯡꯁꯤꯕꯤꯌꯨ ꯃꯌꯥꯝꯅꯁꯨ꯫ ꯑꯗꯨꯒꯤ ꯑꯄꯔ ꯑꯁꯥꯝꯗ ꯅꯠꯇꯦ, ꯑꯄꯔ ꯑꯁꯥꯝꯗ ꯌꯥꯎꯔꯗꯤ ꯑꯩꯈꯣꯏ ꯍꯥꯏꯗꯤ ꯂꯣꯋꯔ ꯑꯁꯥꯝꯗ ꯂꯩꯔꯦ, VP ꯑꯃꯒ, ꯑꯄꯔ ꯑꯁꯥꯝꯗ VP ꯑꯃꯒ, ꯑꯗ VPꯁꯤꯅ ꯅꯣꯡꯃ ꯍꯥꯏꯗꯤ ꯄ꯭ꯔꯦꯁꯤꯗꯦꯟꯠ ꯑꯣꯏꯔꯣꯏ ꯍꯥꯏꯕ ꯀꯩꯁꯨ ꯂꯩꯇꯦ꯫ ꯑꯗꯣ ꯃꯥꯏ ꯃꯥꯒꯤ ꯃꯇꯝꯗꯨꯒꯤ ꯃꯇꯨꯡ ꯏꯟꯅ, ꯃꯔꯥꯏꯕꯛꯀꯤ ꯃꯇꯨꯡ ꯏꯟꯅ, ꯑꯗꯨꯒꯨꯝꯕ ꯃꯇꯤꯛ ꯆꯥꯕ ꯃꯤ ꯑꯣꯏꯔꯒꯗꯤ ꯀꯔꯤꯒꯨꯝꯕ ꯃꯇꯝꯗ ꯑꯩꯈꯣꯏ ꯀꯨꯞꯁꯤꯜꯂ ꯊꯝꯕ ꯉꯝꯃꯣꯏ꯫ ꯃꯇꯤꯛ ꯆꯥꯕ ꯃꯤ ꯀꯔꯤꯒꯨꯝꯕ ꯃꯇꯝꯗ ꯑꯩꯈꯣꯏ ꯃꯩꯕꯨ ꯍꯥꯏꯗꯤ ꯀꯩꯅꯣꯅ ꯐꯤꯅ ꯀꯨꯞꯁꯤꯟꯕ ꯉꯝꯗꯦ ꯍꯥꯏꯕꯒꯨꯝꯅ ꯉꯝꯒꯗꯕ ꯅꯠꯇꯦ꯫ ꯑꯁꯤꯅꯤ ꯑꯩꯅ, ꯑꯗꯨꯅ ꯑꯩꯅ ꯊꯝꯖꯅꯤꯡꯉꯤꯁꯤꯅ, ꯀꯁꯥꯔ ꯗꯤꯁꯇ꯭ꯔꯤꯛꯀ ꯂꯈꯤꯄꯨꯔ ꯗꯤꯁꯇ꯭ꯔꯤꯛꯀꯗ VP ꯑꯃꯈꯛ ꯍꯦꯜꯍꯟꯕ ꯅꯠꯇ꯭ꯔꯒ ꯁꯦꯀ꯭ꯔꯦꯇꯔꯤ ꯑꯃ ꯍꯦꯜꯍꯟꯕꯁꯦ, ꯃꯁꯤꯒꯤ ꯋꯥꯐꯝꯁꯦ ꯑꯩ ꯈꯖꯤꯛꯇꯪ ꯑꯩꯅ ꯍꯥꯏꯖꯕꯗ, ꯃꯁꯤ ꯇꯧꯕꯤꯗꯅ, ꯍꯥꯏꯗꯤ ꯀꯁꯥꯔ ꯗꯤꯁꯇ꯭ꯔꯤꯛꯁꯦ ꯑꯩꯈꯣꯏꯒꯤ ꯑꯣꯜ ꯑꯁꯥꯝꯒꯤ ꯃꯅꯤꯄꯨꯔꯤ ꯁꯥꯍꯤꯇ꯭ꯌ ꯄꯔꯤꯁꯣꯗ ꯑꯣꯜ ꯑꯁꯥꯝꯒꯤ ꯂꯩꯔꯤꯕ ꯑꯩꯈꯣꯏꯒꯤ ꯗꯤꯁꯇ꯭ꯔꯤꯛ ꯄꯨꯝꯅꯃꯛꯇꯒꯤ ꯈ꯭ꯋꯥꯏꯗꯒꯤ ꯍꯦꯚꯤꯌꯦꯁ, ꯍꯥꯏꯗꯤ ꯈ꯭ꯋꯥꯏꯗꯒꯤ ꯀꯩꯅꯣ ꯑꯣꯏꯕ, ꯍꯥꯏꯗꯤ ꯕ꯭ꯔꯥꯟꯆ ꯌꯥꯝꯕ, ꯕ꯭ꯔꯥꯟꯆ 12 ꯍꯦꯟꯅ ꯂꯩꯔꯤꯕ ꯑꯗꯨꯒꯨꯝꯕ ꯗꯤꯁꯇ꯭ꯔꯤꯛꯅꯤ꯫ ꯑꯗꯨꯅ ꯃꯇꯝꯗꯨꯗꯁꯨ ꯑꯩ ꯍꯥꯏꯖꯩ, ꯃꯁꯤ ꯗꯤꯁꯇ꯭ꯔꯤꯛꯁꯦ ꯆꯥꯎꯃꯟꯈ꯭ꯔꯦ꯫ ꯍꯧꯖꯤꯛ ꯐꯥꯎꯕꯗꯤ ꯃꯦꯛꯁꯤꯃꯝ ꯕ꯭ꯔꯥꯟꯆꯁꯦ ꯍꯥꯏꯗꯤ ꯇꯔꯦꯠꯇꯒꯤ ꯍꯦꯟꯗ꯭ꯔꯤ꯫ ꯍꯣꯖꯥꯏꯒꯤ ꯕ꯭ꯔꯥꯟꯆꯁꯦ ꯇꯔꯦꯠꯅꯤ, ꯗꯤꯁꯇ꯭ꯔꯤꯛ ꯑꯃ ꯃꯈꯥꯗ ꯇꯔꯦꯠꯅꯤ, ꯍꯩꯂꯥꯀꯥꯟꯗꯤꯁꯨ ꯇꯔꯦꯠꯅꯤ, ꯑꯣꯖꯥ ꯑꯩꯈꯣꯏ ꯂꯈꯤꯄꯨꯔꯁꯨ ꯇꯔꯦꯠꯅꯤ꯫ ꯑꯗꯨꯅ ꯃꯆꯦꯠ ꯊꯨꯒꯥꯏ ꯑꯅꯤ ꯊꯣꯛꯇꯣꯛꯄꯒꯤ ꯋꯥꯐꯝꯗꯤꯀꯣ, ꯃꯗꯣꯝꯗ ꯄꯨꯕꯤꯗꯕ꯫ ꯍꯥꯏꯗꯤ ꯍꯌꯦꯡ ꯍꯥꯏꯗꯤ ꯑꯩꯈꯣꯏꯒꯤ ꯍꯥꯏꯗꯤ ꯗꯤꯁꯇ꯭ꯔꯤꯕ꯭ꯌꯨꯁꯟ ꯑꯣꯐ ꯋꯥꯔꯛꯁ ꯅꯠꯇ꯭ꯔꯒ ꯑꯩꯈꯣꯏꯅ ꯍꯥꯏꯗꯤ ꯀꯩꯅꯣ ꯑꯣꯏꯔꯛꯄ ꯃꯇꯝꯗ ꯍꯥꯏꯗꯤ ꯍꯥꯏꯐꯦꯠ ꯃꯥꯟꯅꯕ ꯃꯑꯣꯡ, ꯇꯔꯦꯠ ꯅꯤꯄꯥꯟ ꯍꯥꯏꯗꯤ ꯕ꯭ꯔꯥꯟꯁ ꯑꯗꯨ ꯐꯥꯎꯗꯤ ꯀꯩꯅꯣ ꯑꯣꯏꯔꯦ꯫ ꯑꯃꯅ 12 ꯑꯣꯏꯔꯦ, 12, 13, ꯑꯇꯩꯅ ꯇꯔꯦꯠ, ꯑꯍꯨꯝ, ꯑꯅꯤ ꯑꯁꯨꯃꯥꯏꯅ ꯂꯩ꯫ ꯑꯗꯨ ꯑꯣꯏꯇꯥꯔꯒꯗꯤ ꯑꯩꯈꯣꯏ ꯃꯤꯅꯤꯃꯝ ꯃꯦꯛꯁꯤꯃꯝ ꯈꯔ ꯊꯝꯁꯤ ꯍꯥꯏꯅ ꯍꯥꯏꯕꯗꯒꯤ ꯑꯩꯈꯣꯏꯅ ꯍꯟꯗꯛꯀꯤ ꯃꯇꯥꯡꯁꯤꯒꯅꯦꯅ ꯍꯥꯏꯕꯅꯤ꯫ ꯑꯗꯣ ꯀꯁꯥꯔ ꯗꯤꯁꯇ꯭ꯔꯤꯛꯁꯤꯒ ꯑꯩꯈꯣꯏꯅ ꯍꯥꯏꯗꯤ, ꯑꯩꯒꯤ ꯃꯇꯝꯗꯨꯗ ꯑꯩ ꯍꯥꯏꯖꯩ, ꯃꯁꯤ ꯗꯤꯁꯇ꯭ꯔꯤꯛꯀꯤ ꯋꯥꯐꯝꯅꯤ꯫ ꯑꯗꯣ ꯗꯤꯁꯇ꯭ꯔꯤꯛ ꯀꯃꯤꯇꯤ ꯃꯤꯇꯤꯡ ꯐꯝꯕꯤꯔꯒ ꯗꯤꯁꯇ꯭ꯔꯤꯛꯅ ꯔꯤꯖꯣꯂꯨꯁꯟ ꯂꯧꯕꯤꯌꯨ꯫ ꯍꯥꯏꯗꯤ ꯑꯩꯈꯣꯏ ꯀꯁꯥꯔ ꯗꯤꯁꯇ꯭ꯔꯤꯛꯁꯦ ꯃꯁꯦ ꯌꯥꯝꯃꯟꯈ꯭ꯔꯦ, ꯌꯥꯝ ꯆꯥꯎꯃꯟꯈ꯭ꯔꯦ, ꯚꯣꯂ꯭ꯌꯨꯝꯁꯦ ꯌꯥꯝ ꯆꯥꯎꯈ꯭ꯔꯦ꯫ ꯑꯗꯨꯅ ꯑꯩꯈꯣꯏ ꯃꯁꯦ ꯑꯅꯤ ꯊꯣꯛꯇꯣꯛꯄꯒꯤ ꯃꯁꯦ ꯀꯁꯥꯔ ꯗꯤꯁꯇ꯭ꯔꯤꯛꯅ ꯂꯧꯕꯤꯌꯨ꯫ ꯇꯧꯕꯗꯤ ꯈ꯭ꯋꯥꯏꯗꯒꯤ ꯆꯥꯎꯕ ꯗꯤꯁꯇ꯭ꯔꯤꯛ ꯑꯣꯏꯅꯤ, ꯑꯅꯤ ꯊꯣꯛꯇꯣꯛꯑꯒ ꯇꯔꯨꯛꯀ ꯇꯔꯦꯠꯀ ꯑꯣꯏꯒꯗ꯭ꯔꯥ, ꯅꯠꯇ꯭ꯔꯒ ꯍꯥꯏꯗꯤ ꯀꯩꯅꯣ ꯑꯁꯨꯃꯥꯏꯅ ꯃꯉꯥꯒ ꯇꯔꯦꯠꯀ ꯑꯣꯏꯒꯗ꯭ꯔꯥ, ꯑꯁꯨꯃꯥꯏꯅ ꯊꯣꯛꯇꯣꯛ ꯇꯥꯔꯒꯗꯤ, ꯑꯗꯨ ꯑꯣꯏꯔꯒꯗꯤ ꯗꯤꯁꯇ꯭ꯔꯤꯛ ꯄ꯭ꯔꯁꯤꯗꯦꯟ ꯑꯃ ꯑꯩꯈꯣꯏ ꯍꯦꯟꯅ ꯐꯪꯒꯅꯤ꯫ ꯑꯗꯨꯒꯩꯗꯤ ꯗꯤꯁꯇ꯭ꯔꯤꯛꯀꯤ ꯁꯦꯀ꯭ꯔꯦꯇꯔꯤ ꯑꯃ ꯑꯩꯈꯣꯏ ꯍꯦꯟꯅ ꯐꯪꯒꯅꯤ꯫ ꯑꯗꯨꯒꯩꯗꯤ ꯑꯦꯗꯃꯤꯅꯤꯁꯇ꯭ꯔꯦꯁꯟ ꯇꯧꯕ ꯃꯇꯝꯗꯁꯨ ꯅꯨꯡꯉꯥꯏꯅꯤ꯫ ꯃꯤ ꯑꯁꯤ ꯈ꯭ꯋꯥꯏꯗꯒꯤ ꯆꯥꯎꯕ ꯗꯤꯁꯇ꯭ꯔꯤꯛ ꯑꯃ ꯂꯩꯔꯦ, ꯑꯗꯨꯒꯤ ꯄꯥꯋꯔ ꯑꯦꯟ ꯐꯪꯁꯟꯗꯤ ꯆꯞ ꯆꯥꯅ ꯄꯤ꯫ ꯑꯗꯨꯕꯨ ꯍꯧꯈꯤꯕ ꯀꯩꯅꯣꯁꯤꯒ, ꯄ꯭ꯔꯁꯤꯗꯦꯟ ꯑꯣꯏꯕꯤꯔꯝꯃꯤꯕ, ꯁꯦꯀ꯭ꯔꯦꯇꯔꯤ ꯑꯣꯏꯕꯤꯔꯝꯃꯤꯁꯤꯅ ꯍꯥꯏꯗꯤ ꯀꯁꯥꯔ ꯗꯤꯁꯇ꯭ꯔꯤꯛꯀꯤ ꯗꯦꯕꯂꯞꯃꯦꯟꯁꯦ ꯀꯔꯤ ꯇꯧꯕꯤꯔꯝꯒꯦ ꯁꯤꯅꯤꯅ꯫ ꯑꯗꯨꯅ ꯃꯁꯦ ꯍꯟꯗꯛꯀꯤ ꯑꯅꯧꯕ ꯕꯣꯗꯤꯁꯤꯅ ꯍꯥꯏꯗꯤ 5 10 ꯊꯣꯛꯅ ꯈꯟꯕꯤꯔꯒ ꯀꯁꯥꯔ ꯗꯤꯁꯇ꯭ꯔꯤꯛꯀꯤ ꯂꯩꯔꯤꯕ ꯚꯣꯂ꯭ꯌꯨꯝꯁꯦ ꯃꯁꯤ ꯀꯔꯤ ꯇꯧꯔꯒ ꯍꯥꯏꯗꯤ, ꯑꯩꯈꯣꯏꯒꯤ ꯍꯥꯏꯗꯤ ꯀꯩꯅꯣ ꯄꯨꯝꯅꯃꯛ, ꯑꯦꯡꯒꯜ ꯄꯨꯝꯅꯃꯛꯇ ꯍꯥꯏꯗꯤ ꯂꯣꯏꯅ ꯑꯩꯈꯣꯏ ꯍꯥꯏꯗꯤ ꯄꯨꯕ ꯉꯝꯕ, ꯆꯠꯄ ꯉꯝꯕ ꯑꯁꯤꯒꯨꯝꯕꯁꯨ ꯑꯣꯏꯍꯟꯅꯤꯡꯉꯤ꯫ ꯍꯥꯏꯗꯤ ꯑꯅꯤꯁꯦ ꯑꯩꯅ ꯊꯣꯛꯍꯟꯅꯤꯡꯉ ꯊꯣꯛꯍꯟꯕ ꯅꯠꯇꯦ, ꯑꯩ ꯗꯦꯠ ꯏꯁ ꯍꯥꯏꯗꯤ ꯑꯩꯈꯣꯏꯒꯤ ꯀꯩꯅꯣꯗ ꯗꯤꯁꯇ꯭ꯔꯤꯕ꯭ꯌꯨꯁꯟ ꯑꯣꯐ ꯋꯥꯔꯛꯁꯦ ꯅꯨꯡꯉꯥꯏꯅꯕ꯫ ꯗꯤꯕꯤꯖꯟꯗ ꯇꯧꯔꯒꯗꯤ ꯑꯗꯨ ꯑꯣꯏꯔꯒꯗꯤ ꯃꯥ ꯁꯣꯏꯗꯅꯃꯛꯀꯤ ꯃꯥ ꯗꯤꯕꯤꯖꯟ ꯑꯅꯤ ꯊꯣꯛꯑꯒꯗꯤ ꯍꯥꯏꯗꯤ ꯃꯥꯒꯤ ꯄꯥꯋꯔꯗꯣ ꯂꯣꯏꯅ ꯌꯨꯇꯤꯂꯥꯏꯁ ꯇꯧꯅꯤ꯫ ꯃꯌꯥꯝ ꯄꯨꯝꯅꯃꯛ ꯑꯃꯠꯇ ꯑꯣꯏꯅꯤ꯫ ꯑꯃꯅ 12 ꯑꯣꯏꯔꯦ, ꯑꯇꯩꯅ ꯑꯃ ꯉꯁꯤ ꯑꯁꯤꯒꯨꯝꯕ ꯑꯣꯏꯔꯦ꯫ ꯑꯗꯨ ꯑꯩꯗꯤ ꯑꯩꯈꯣꯏ ꯗꯤꯁꯇ꯭ꯔꯤꯛꯁꯦ 11 ꯗꯤꯁꯇ꯭ꯔꯤꯛꯅꯤ ꯍꯥꯏ꯫ 11 ꯗꯤꯁꯇ꯭ꯔꯤꯛꯅꯤ ꯍꯥꯏꯖꯔꯒ ꯗꯤꯁꯇ꯭ꯔꯤꯛ ꯑꯍꯨꯝꯗ ꯕ꯭ꯔꯥꯟꯁ ꯑꯃ ꯑꯣꯏꯔꯤꯁꯦ꯫ ꯕ꯭ꯔꯥꯟꯁ ꯅꯤꯜꯅꯤ꯫ ꯉꯁꯤ ꯑꯩꯗꯤ ꯀꯩꯅꯣ, ꯗꯤꯃꯥ ꯍꯁꯥꯎꯁꯦ ꯁꯤꯡꯒꯜ ꯗꯤꯁꯇ꯭ꯔꯤꯛꯅꯤ꯫ ꯃꯥꯏ ꯃꯈꯥꯗ ꯕ꯭ꯔꯥꯟꯁ ꯑꯃ ꯂꯩꯇꯦ꯫ ꯑꯗꯣ ꯂꯩꯐꯝ ꯊꯣꯛꯏ꯫ ꯂꯩꯐꯝ ꯊꯣꯛꯅꯕꯗꯣ ꯗꯤꯁꯇ꯭ꯔꯤꯛꯅ ꯍꯣꯠꯅꯕ ꯇꯥꯏ꯫ ꯗꯤꯁꯇ꯭ꯔꯤꯛꯅ ꯍꯣꯠꯅꯗꯣꯔꯤꯁꯦ ꯍꯥꯏꯗꯤ ꯉꯁꯤ ꯑꯩꯗꯤ ꯑꯩꯈꯣꯏꯒꯤ 300 ꯄꯣꯄꯨꯂꯦꯁꯟ ꯀꯔꯤꯒꯨꯝꯕ ꯑꯣꯏꯔꯕꯗꯤ ꯕ꯭ꯔꯥꯟꯁ ꯑꯃ ꯑꯩꯈꯣꯏ ꯀ꯭ꯔꯤꯌꯦꯠ ꯇꯧꯉꯝꯃꯤ꯫ 300 ꯍꯥꯏꯗꯤ ꯄꯣꯄꯨꯂꯦꯁꯟ ꯀꯔꯤꯒꯨꯝꯕ ꯑꯣꯏꯕ ꯑꯣꯏꯔꯒꯗꯤ, ꯑꯩꯈꯣꯏ ꯕ꯭ꯔꯥꯟꯆ ꯑꯃ ꯀ꯭ꯔꯤꯌꯦꯠ ꯇꯧꯅꯃꯤ꯫ ꯑꯗꯣ ꯗꯤꯃꯥ ꯍꯁꯥꯎ ꯄꯨꯕꯤꯔꯤꯕ ꯑꯣꯖꯥꯁꯤꯡꯅ, ꯍꯥꯏꯗꯤ ꯄ꯭ꯔꯦꯁꯤꯗꯦꯟꯠ ꯁꯦꯀ꯭ꯔꯦꯇꯔꯤꯅ ꯀꯔꯤ ꯄꯣꯖꯤꯁꯟꯗ ꯂꯩꯔꯤꯕꯗꯨꯗꯤ ꯃꯈꯣꯏꯅ ꯍꯦꯟꯅ ꯈꯪꯒꯅꯤ꯫ ꯑꯗꯨꯗꯒꯤ ꯇꯤꯟꯁꯨꯀꯤꯌꯥ ꯗꯤꯕ꯭ꯔꯨꯒꯔꯗ ꯑꯩꯈꯣꯏꯒꯤ there is no branch꯫ ꯃꯁꯤꯗꯩꯁꯤꯗ ꯑꯩꯒꯤ ꯇꯤꯟꯁꯨꯀꯤꯌꯥ ꯗꯤꯕ꯭ꯔꯨꯒꯔꯁꯦ ꯃꯁꯤ ꯁꯤꯡꯒꯜ ꯗꯤꯁꯇ꯭ꯔꯤꯛꯅꯤ, ꯍꯥꯏꯗꯤ ꯃꯥꯏ ꯃꯈꯥꯗ ꯕ꯭ꯔꯥꯟꯆ ꯂꯩꯐꯝ ꯊꯣꯛꯄꯗꯣ ꯍꯧꯖꯤꯛꯐꯥꯎ ꯕ꯭ꯔꯥꯟꯆ ꯑꯃ ꯍꯥꯏꯗꯤ ꯂꯤꯡꯕ, ꯍꯥꯏꯗꯤ ꯁꯦꯝꯒꯠꯄ ꯉꯝꯗꯦ ꯍꯥꯏꯔꯤꯕ꯫ ꯑꯗꯨꯗꯒꯤ ꯁꯤꯕꯁꯥꯒꯔꯁꯤꯗ ꯍꯥꯏꯗꯤ ꯑꯩꯈꯣꯏꯒꯤ ꯍꯥꯏꯗꯤ ꯍꯥꯁꯣꯔꯥꯁꯤꯗ ꯃꯩꯇꯩ ꯌꯥꯝ ꯐꯖꯅ ꯄꯨꯡꯉꯤ꯫ ꯃꯩꯇꯩꯁꯦ ꯍꯥꯁꯣꯔꯥꯗ ꯃꯦꯛꯁꯤꯃꯝ ꯂꯩ, ꯑꯗꯣ ꯑꯇꯩ ꯃꯐꯝꯗꯁꯨ ꯂꯩ, ꯑꯇꯩ ꯃꯐꯝꯗꯁꯨ ꯂꯩ꯫ ꯀꯣꯅꯨꯡ ꯑꯣꯏꯅ ꯂꯩꯔꯝꯕ ꯃꯐꯝ ꯂꯩꯇꯕ ꯅꯠꯇꯦ꯫ ꯑꯗꯨꯕꯨ ꯑꯁꯤ ꯁꯤꯕꯁꯥꯒꯔꯁꯨ ꯍꯥꯏꯗꯤ ꯑꯣꯟꯂꯤ ꯁꯤꯡꯒꯜ ꯗꯤꯁꯇ꯭ꯔꯤꯛꯅꯤ꯫ ꯑꯁꯤꯗꯩꯁꯤꯗ ꯑꯣꯖꯥꯅ ꯍꯧꯖꯤꯛ ꯍꯥꯏꯗꯤ VP ꯑꯣꯏꯕꯤꯔꯝꯃꯦ꯫ ꯍꯧꯖꯤꯛꯁꯨ ꯍꯥꯏꯗꯤ ꯑꯃꯨꯛ ꯍꯥꯏꯗꯤ ꯃꯊꯪꯗ ꯑꯃꯨꯛ ꯍꯥꯏꯗꯤ ꯂꯦꯞꯄꯤꯒꯅꯤ ꯍꯥꯏꯁꯨ ꯑꯗꯨꯝ ꯑꯩ ꯇꯥꯏ꯫ ꯑꯣꯖꯥꯗ ꯑꯩꯅ ꯍꯟꯖꯤꯟ ꯍꯟꯖꯤꯟ ꯐꯣꯟ ꯇꯧꯖꯕꯅꯤ, ꯑꯗꯣ ꯐꯣꯟꯁꯦ ꯍꯥꯏꯗꯤ ꯑꯝꯇ ꯐꯪꯗꯦ ꯂꯥꯏꯟ꯫ ꯑꯗꯣ ꯑꯣꯖꯥꯗ ꯑꯃꯨꯛ ꯑꯃꯨꯛ ꯍꯟꯖꯤꯟ ꯍꯟꯖꯤꯟ ꯍꯥꯏꯖꯔꯤ꯫ ꯀꯩꯅꯣꯗꯨꯗ ꯑꯁꯨꯝ ꯑꯗꯨ ꯇꯧꯅꯤ, ꯑꯗꯨ ꯇꯧꯅꯤ ꯍꯥꯏꯔꯗꯤ ꯌꯥꯗꯦ꯫ ꯊꯕꯛ ꯑꯣꯏꯅ ꯈꯔ ꯎꯠꯄ ꯇꯥꯏ꯫ ꯃꯁꯤ ꯑꯩꯅ ꯑꯣꯖꯥꯗ ꯊꯝꯖꯔꯤ꯫ ꯑꯁꯤꯅꯤ ꯋꯥꯐꯝꯁꯦ꯫ ꯑꯗꯨꯅ ꯍꯧꯖꯤꯛ ꯍꯥꯏꯗꯤ ꯑꯩꯈꯣꯏꯒꯤ ꯀꯟꯁꯇꯤꯇ꯭ꯌꯨꯁꯟꯗ ꯂꯩꯇꯕ ꯅꯠꯇꯦ꯫ ꯀꯔꯤꯒꯨꯝꯕ ꯍꯥꯏꯗꯤ ꯖꯦꯅꯔꯦꯜ ꯁꯦꯀ꯭ꯔꯦꯇꯔꯤꯁꯤꯅ ꯀꯁꯥꯔꯒꯤ ꯃꯅꯨꯡꯗ ꯂꯩꯇꯕ, ꯀꯁꯥꯔ ꯗꯤꯁꯇ꯭ꯔꯤꯛ ꯅꯠꯇ꯭ꯔꯒ ꯕꯔꯥꯛ ꯚꯦꯂꯤꯗ ꯂꯩꯇꯗꯅ ꯕ꯭ꯔꯍ꯭ꯃꯄꯨꯇ꯭ꯔ ꯚꯦꯂꯤꯗ ꯖꯦꯅꯔꯦꯜ ꯁꯦꯀ꯭ꯔꯦꯇꯔꯤꯁꯦ ꯂꯩꯕ ꯇꯥꯔꯒꯗꯤ, ꯑꯗꯣ ꯃꯣꯏ ꯍꯦꯗ ꯑꯣꯐꯤꯁꯇ ꯅꯛꯅ ꯂꯩꯔꯤꯕ ꯑꯃ, ꯗꯦꯠ ꯏꯁ ꯍꯥꯏꯗꯤ ꯑꯥꯏꯗꯔ ꯍꯩꯂꯥꯀꯟꯗꯤ ꯈꯪꯗꯦ, ꯀꯔꯤꯝꯒꯟꯖꯇ ꯈꯪꯗꯦ, ꯅꯠꯇ꯭ꯔꯒ ꯀꯁꯥꯔ ꯈꯪꯗꯦ, ꯂꯈꯤꯄꯨꯔ ꯈꯪꯗꯦ, ꯃꯗꯨꯗꯒꯤ ꯁꯦꯀ꯭ꯔꯦꯇꯔꯤ ꯑꯃ, ꯍꯥꯏꯗꯤ ꯁꯦꯟꯇ꯭ꯔꯦꯜ ꯑꯩꯈꯣꯏꯒꯤ ꯍꯦꯗꯀ꯭ꯋꯥꯔꯇꯔ ꯁꯦꯀ꯭ꯔꯦꯇꯔꯤ ꯍꯥꯏꯅ ꯑꯃ ꯂꯩꯔꯤꯕ, ꯀꯟꯁꯇꯤꯇ꯭ꯌꯨꯁꯟꯗ ꯁ꯭ꯇꯤꯜ ꯂꯩꯔꯤꯕ꯫ ꯑꯗꯨꯒ ꯍꯟꯗꯛ ꯊꯝꯂꯤ ꯀꯔꯤꯒꯤꯅꯣ ꯍꯥꯏꯅ ꯍꯥꯏꯕꯗ, ꯕꯤꯔꯦꯟ ꯍꯥꯏꯗꯤ ꯃꯥ ꯔꯣꯡꯄꯨꯔꯅꯤ, ꯃꯥ ꯔꯣꯡꯄꯨꯔꯁꯤꯗꯤ ꯃꯥꯏ ꯑꯣꯔꯤꯖꯤꯅꯦꯜ ꯍꯥꯏꯗꯤ ꯑꯩꯈꯣꯏꯅꯤ ꯆꯨꯔꯥꯆꯥꯟꯄꯨꯔꯅꯤ꯫ ꯆꯨꯔꯥꯆꯥꯟꯄꯨꯔꯅꯤꯅ ꯆꯨꯔꯥꯆꯥꯟꯄꯨꯔꯗꯒꯤ ꯑꯩꯈꯣꯏꯒꯤ ꯍꯥꯏꯗꯤ ꯍꯦꯗ ꯑꯣꯐꯤꯁ ꯌꯧꯔꯛꯇꯣꯔꯤꯁꯦ ꯍꯥꯏꯗꯤ ꯌꯥꯝ ꯂꯥꯞꯄ ꯃꯐꯝ ꯅꯠꯇꯕꯅꯤꯅ, ꯑꯗꯨꯅ ꯊꯝꯗꯕꯒꯤ ꯋꯥꯔꯤ꯫ ꯑꯗꯨ ꯃꯃꯥꯡꯉꯩꯗ ꯑꯁꯤ ꯊꯝꯂꯝꯃꯤ, ꯑꯁꯤ ꯍꯧꯖꯤꯛ ꯀꯟꯁꯇꯤꯇ꯭ꯌꯨꯁꯟꯗ ꯌꯥꯎꯔꯤ꯫ ꯄꯨꯈ꯭ꯔꯝꯕꯝ ꯀꯥꯃꯤꯅꯤꯅ ꯑꯣꯖꯥ ꯀꯥꯃꯤꯅꯤ, ꯄꯨꯈ꯭ꯔꯝꯕꯝꯒꯤ ꯑꯣꯖꯥ ꯀꯥꯃꯤꯅꯤ ꯍꯣꯖꯥꯏꯒꯤꯅꯤ꯫ ꯍꯣꯖꯥꯏꯒꯤ ꯑꯣꯖꯥ ꯀꯥꯃꯤꯅꯤꯁꯤꯅ ꯖꯦꯅꯔꯦꯜ ꯁꯦꯀ꯭ꯔꯦꯇꯔꯤ ꯑꯣꯏꯕ ꯃꯇꯝꯗ ꯍꯦꯗꯀ꯭ꯋꯥꯔꯇꯔ ꯁꯦꯀ꯭ꯔꯦꯇꯔꯤ ꯍꯥꯏꯅ ꯑꯃꯈꯛ ꯅꯥꯏꯅ ꯂꯩꯔꯝꯃꯤ꯫ ꯑꯗꯨꯒꯤ ꯍꯦꯗꯀ꯭ꯋꯥꯔꯇꯔ ꯁꯦꯀ꯭ꯔꯦꯇꯔꯤꯁꯦ ꯍꯩꯂꯥꯀꯟꯗꯤꯒꯤ ꯑꯣꯖꯥ ꯅꯧꯕꯔꯦꯡꯅ ꯃꯗꯨꯒꯤ ꯍꯦꯗꯀ꯭ꯋꯥꯔꯇꯔ ꯁꯦꯀ꯭ꯔꯦꯇꯔꯤ ꯑꯣꯏ꯫ ꯃꯁꯥ ꯁꯦꯀ꯭ꯔꯦꯇꯔꯤ ꯑꯣꯏꯕ ꯇꯥꯏ꯫ ꯃꯁꯥ ꯁꯦꯀ꯭ꯔꯦꯇꯔꯤ ꯑꯣꯏꯗ꯭ꯔꯗꯤ ꯌꯥꯗꯦ꯫ ꯑꯥꯏꯗꯔ ꯍꯩꯂꯥꯀꯟꯗꯤ ꯈꯪꯗꯦ, ꯑꯗꯩꯗꯤ ꯀꯩꯅꯣ ꯀꯁꯥꯔꯒꯤ ꯈꯪꯗꯦ, ꯂꯈꯤꯄꯨꯔꯒꯤ ꯈꯪꯗꯦ, ꯁꯦꯀ꯭ꯔꯦꯇꯔꯤ ꯑꯣꯏꯗ꯭ꯔꯗꯤ ꯍꯦꯗ ꯀꯣꯔꯅꯔ ꯁꯦꯀ꯭ꯔꯦꯇꯔꯤ ꯑꯣꯏ ꯌꯥꯔꯣꯏ꯫ ꯑꯁꯤꯒꯨꯝꯕ ꯋꯥꯐꯝꯁꯪ ꯑꯃꯅ ꯂꯩꯔꯤ꯫ ꯑꯗꯨꯅ ꯑꯩꯈꯣꯏ ꯍꯧꯖꯤꯛ ꯃꯁꯤ ꯃꯇꯥꯡꯗ ꯑꯩꯅ ꯊꯝꯖꯔꯤꯕꯁꯦ, ꯑꯩꯈꯣꯏ ꯄꯣꯁꯁꯦ ꯁꯨꯝ ꯀ꯭ꯔꯤꯌꯦꯠ ꯇꯧꯔꯒ ꯊꯕꯛꯁꯦ ꯁꯨꯗ꯭ꯔꯒꯗꯤ ꯀꯔꯤ ꯀꯥꯟꯅꯅꯤ? ꯑꯗ ꯄꯣꯁꯁꯦ ꯃꯤꯅꯤꯃꯝ ꯑꯣꯏꯔꯕ, ꯃꯦꯛꯁꯤꯃꯝ ꯒꯣꯚꯔꯅꯦꯟꯁ ꯑꯣꯏꯔꯕ, ꯑꯩꯈꯣꯏ ꯍꯤꯃꯟꯇ ꯕꯤꯁ꯭ꯋ ꯁꯔꯃꯥꯅ, ꯗꯥꯛꯇꯔ ꯍꯤꯃꯟꯇ ꯕꯤꯁ꯭ꯋ ꯁꯔꯃꯥꯅ ꯏꯗꯨꯀꯦꯁꯟ ꯃꯤꯅꯤꯁꯇꯔ ꯑꯣꯏꯔꯤꯉꯩꯗ ꯏꯗꯨꯀꯦꯁꯟ ꯃꯤꯅꯤꯁꯇꯔꯁꯨ ꯑꯣꯏ, ꯐꯥꯏꯅꯥꯟꯁꯁꯨ ꯑꯣꯏ, ꯑꯗꯩ ꯍꯦꯜꯊꯁꯨ ꯄꯨꯁꯤꯜꯂꯤ꯫ ꯑꯗꯨꯅ ꯃꯥꯅ ꯀꯌꯥꯝ ꯐꯖꯅ ꯄꯨꯔꯛꯏ꯫ ꯑꯗꯨꯃꯥꯏꯅ ꯇꯧꯅ ꯍꯥꯏꯗꯤ ꯉꯁꯤ ꯑꯩꯈꯣꯏ ꯄꯣꯁ ꯑꯃ ꯄꯥꯏꯔꯒ ꯑꯗꯨꯒ ꯊꯕꯛ ꯁꯃꯨꯛ ꯑꯣꯏꯍꯟꯕ, ꯑꯗꯨꯒ ꯄꯣꯁ ꯑꯃ ꯌꯥꯝꯍꯜꯂꯒ, ꯑꯣꯐꯤꯁ ꯕꯦꯌꯥꯔ ꯑꯃ ꯌꯥꯝꯍꯜꯂꯒ ꯊꯕꯛꯇꯤ ꯀꯩꯅꯣ ꯇꯧꯗ꯭ꯔꯒꯗꯤ ꯉꯁꯤ ꯑꯩꯈꯣꯏꯗ ꯌꯥꯝ ꯁꯥꯊꯤꯅ ꯑꯋꯥꯕ ꯐꯤꯕꯝ ꯂꯥꯛꯏ꯫ ꯑꯩꯒꯤ ꯃꯇꯝꯗꯁꯨꯅꯤ ꯑꯋꯥꯕ ꯐꯤꯕꯝ ꯂꯥꯛꯏꯁꯦ꯫ ꯃꯔꯝꯗꯤ ꯑꯩ ꯑꯁꯤꯒꯤ ꯀꯟꯗꯤꯁꯟꯁꯤꯗ ꯑꯩ ꯏꯝꯐꯥꯜ ꯆꯠꯂꯤ꯫ ꯃꯌꯥꯝ ꯑꯃ ꯑꯩꯉꯣꯟꯗ ꯅꯨꯡꯁꯤꯕꯤꯗꯅ ꯑꯩꯉꯣꯟꯗ ꯄ꯭ꯔꯦꯁꯤꯗꯦꯟ ꯍꯥꯞꯆꯜꯂꯦ꯫ ꯑꯩ ꯈꯣꯡ ꯅꯥꯔꯦꯅ ꯑꯩ ꯅꯣꯡꯃ ꯐꯥꯎꯕ ꯐꯃꯨꯡꯗ ꯍꯤꯞꯅ ꯂꯩ ꯉꯝꯗꯦ꯫ ꯑꯁꯤꯒ ꯇꯧꯔꯤꯕ ꯄ꯭ꯔꯣꯒ꯭ꯔꯥꯝꯁꯤꯁꯨ ꯑꯣꯖꯥ ꯃꯌꯥꯝ ꯂꯩꯔꯤ, ꯑꯣꯖꯥ ꯔꯥꯖꯨ ꯌꯥꯔꯣꯏ꯫ ꯑꯩ ꯂꯥꯛꯏ꯫ ꯀꯔꯤꯒꯤ ꯂꯥꯛꯏꯅꯣ ꯍꯥꯏꯕꯗ ꯃꯌꯥꯝꯅ ꯇꯧꯔꯤꯁꯤ ꯃꯌꯥꯝꯒꯤ ꯃꯅꯨꯡꯗ ꯑꯩꯁꯨ ꯑꯃꯅꯤ꯫ ꯑꯩ ꯃꯁꯤꯁꯤꯗ ꯑꯩꯅ ꯈꯔ ꯅꯥꯔꯒꯁꯨ ꯑꯩꯅ ꯇꯧꯔꯁꯨ ꯃꯌꯥꯝ ꯎꯅꯕꯗꯣ ꯑꯩ ꯅꯨꯡꯉꯥꯏ꯫ ꯃꯌꯥꯝ ꯎꯅꯕ ꯅꯨꯡꯉꯥꯏ, ꯃꯌꯥꯝꯒ ꯆꯠꯃꯤꯟꯅꯕ ꯄꯥꯝꯕ ꯑꯩ ꯅꯥꯉꯣꯝꯖꯣꯏ ꯀꯨꯃꯥꯔꯅꯤ꯫ ꯑꯗꯨꯅ ꯃꯁꯤ ꯑꯩ ꯉꯁꯤ ꯋꯥꯐꯝꯁꯦ ꯊꯝꯖꯒꯦ꯫ ꯑꯗꯨꯅ ꯑꯩꯈꯣꯏ ꯁꯒꯨꯝꯕ ꯄꯣꯁ ꯀ꯭ꯔꯤꯌꯦꯠ ꯇꯧꯔꯣꯏꯁꯤ꯫ ꯑꯩꯈꯣꯏ ꯍꯧꯖꯤꯛ ꯐꯥꯎꯁꯨ ꯉꯁꯤ ꯕꯥꯁꯇꯔ ꯆꯠꯈꯤꯕ ꯆꯍꯤ 3 ꯆꯠꯈꯤꯕꯁꯤꯒ ꯀꯁꯥꯔ ꯗꯤꯁꯇ꯭ꯔꯤꯛꯇ ꯍꯥꯏꯗꯤ ꯑꯁꯨꯛ ꯆꯥꯎꯕ ꯕ꯭ꯔꯥꯟꯁꯁꯤꯅ ꯀꯔꯤ ꯀꯔꯤ ꯕ꯭ꯔꯥꯟꯁ ꯍꯥꯏꯗꯤ ꯂꯩꯔꯤꯕ ꯕ꯭ꯔꯥꯟꯁꯁꯤꯡꯗꯣ ꯀꯔꯤ ꯀꯔꯤ ꯊꯕꯛ ꯇꯧꯔꯤꯒꯦ ꯑꯝꯇꯪ ꯍꯥꯏꯗꯤ ꯀꯩꯅꯣ ꯇꯧꯕꯤꯌꯨ꯫ ꯑꯩꯈꯣꯏ ꯍꯩꯂꯥꯀꯥꯟꯗꯤ ꯗꯤꯁꯇ꯭ꯔꯤꯛꯇ ꯕ꯭ꯔꯥꯟꯁ ꯇꯔꯦꯠ ꯂꯩꯔꯤ꯫ ꯕꯠ ꯕ꯭ꯔꯥꯟꯁ ꯇꯔꯦꯠꯁꯦ ꯍꯥꯏꯗꯤ ꯕ꯭ꯔꯥꯟꯁ ꯄꯨꯝꯅꯃꯛꯁꯦ ꯂꯣꯏꯅ ꯑꯦꯂꯥꯔꯠ ꯑꯣꯏꯍꯜꯂꯤ꯫ ꯑꯗꯨꯃꯥꯏꯅ ꯇꯧꯅ ꯑꯦꯂꯥꯔꯠ ꯑꯣꯏꯍꯟꯕ, ꯊꯕꯛ ꯁꯨꯍꯟꯕ, ꯊꯕꯛ ꯇꯧꯕ, ꯁꯥꯍꯤꯇ꯭ꯌꯒꯤ ꯊꯕꯛ ꯇꯧꯕ, ꯁꯩꯔꯦꯡ ꯄꯥꯕ, ꯋꯥꯔꯦꯡ ꯄꯥꯕ, ꯂꯥꯏꯔꯤꯛ ꯏꯍꯟꯕ, ꯑꯁꯤ ꯄꯨꯝꯅꯃꯛꯁꯦ ꯗꯔꯀꯥꯔ ꯇꯥꯏ꯫ ꯑꯗꯨꯅ ꯑꯩꯅ ꯃꯊꯪꯗ ꯑꯩꯒꯤ ꯃꯊꯪꯒꯤ ꯄꯨꯔꯛꯀꯗꯧꯔꯤꯕ ꯑꯣꯖꯥꯁꯤꯡꯅ ꯃꯁꯤ ꯄꯣꯠꯁꯦ ꯍꯥꯏꯗꯤ ꯅꯩꯅꯕꯤꯌꯨ ꯐꯖꯅ꯫ ꯑꯗꯣ ꯃꯌꯥꯝꯅ ꯐꯖꯅ ꯊꯕꯛ ꯇꯧꯕꯗ ꯑꯩ ꯃꯇꯝ ꯈꯨꯗꯤꯡꯃꯛꯇ ꯀꯣꯑꯣꯄꯔꯦꯁꯟ ꯇꯧꯖꯒꯅꯤ꯫ ꯑꯗꯨꯅꯦ ꯑꯩꯅ ꯉꯁꯤ ꯊꯝꯖꯔꯤꯕꯁꯦ꯫ ꯑꯩꯒꯤ ꯋꯥꯐꯝ ꯈꯔꯁꯦ ꯈꯔ ꯍꯥꯏꯗꯤ ꯀꯩꯅꯣ ꯑꯣꯏꯕꯁꯨ ꯌꯥꯏ, ꯃꯌꯥꯝꯅꯁꯨ ꯉꯥꯛꯄꯤꯒꯅꯤ꯫ ꯑꯗꯨꯅ ꯍꯥꯏꯗꯤ ꯑꯩꯅ ꯐꯪꯉꯛꯄ ꯑꯦꯛꯁꯄꯤꯔꯤꯌꯦꯟꯁꯇꯣ ꯃꯌꯥꯝꯗ ꯑꯩꯅ ꯐꯣꯀꯁ ꯇꯧꯖꯔꯦ꯫ Thank you. ꯃꯌꯥꯝ ꯄꯨꯝꯅꯃꯛ꯫ ꯑꯗꯨꯅ ꯑꯩꯅ ꯍꯥꯏꯖꯅꯤꯡꯕꯗꯤ, ꯑꯣꯖꯥ ꯁꯣꯄꯟꯁꯨ ꯅꯤꯡꯁꯤꯡꯈꯤ, ꯌꯥꯔꯒꯗꯤ ꯑꯩꯈꯣꯏ ꯁꯤꯗ MLT ꯑꯃ, ꯃꯅꯤꯄꯨꯔꯤ ꯂꯦꯡꯒ꯭ꯋꯦꯖ ꯇꯤꯆꯔ ꯑꯃ, ꯒ꯭ꯔꯥꯁꯔꯨꯠ ꯂꯦꯚꯦꯜꯗꯒꯤ, ꯑꯩ ꯍꯥꯏ ꯁ꯭ꯀꯨꯜꯗ ꯀꯩꯅꯣꯒꯤ ꯑꯣꯖꯥꯒꯤ ꯋꯥ ꯍꯥꯏꯖꯗꯦ ꯑꯩꯁꯦ, ꯃꯁꯤꯃ ꯄꯤꯕꯒꯤ ꯋꯥꯁꯦ, ꯄ꯭ꯔꯣꯄꯣꯖꯦꯜꯁꯦ ꯄꯨꯔꯤꯕꯅꯦ ꯑꯩꯅ ꯍꯥꯏꯖꯕ꯫ ꯑꯗꯨꯅ ꯑꯗꯨ ꯅꯠꯇ꯭ꯔꯒꯗꯤ ꯑꯩꯈꯣꯏꯒꯤ ꯑꯄꯔ ꯑꯁꯥꯝ ꯃꯅꯤꯄꯨꯔꯤ, ꯕꯤꯈꯦꯛꯀꯤ ꯍꯥꯁꯋꯥ ꯕꯣꯔꯀꯣꯂꯥ ꯁꯨꯔꯕ ꯃꯩꯇꯩ ꯔꯣꯟꯁꯤꯒꯤ ꯀꯩꯅꯣꯁꯤ ꯂꯩꯔꯔꯣꯏ꯫ ꯃꯁꯤ ꯑꯩꯅ ꯌꯥꯝꯅ ꯀꯩꯅꯣ ꯇꯧꯅ ꯍꯥꯏꯖꯔꯤꯕ ꯋꯥꯅꯤꯀꯣ꯫ ꯑꯗꯨꯅ ꯑꯩ ꯏꯁꯥꯃꯛ ꯔꯤꯇꯥꯌꯔ ꯍꯥꯏ ꯁ꯭ꯀꯨꯜ ꯇꯤꯆꯔꯅꯤ, ꯑꯁꯥꯃꯤꯁ ꯃꯤꯗꯤꯌꯝꯒꯤ꯫ ꯑꯩ ꯇꯝꯃꯝꯕ ꯁ꯭ꯀꯨꯜ ꯀꯦꯟꯗ꯭ꯔꯒꯤ ꯍꯥꯏ ꯁ꯭ꯀꯨꯜꯁꯤꯗ 36 ꯁ꯭ꯇꯥꯐ ꯂꯩ꯫ ꯑꯩ ꯏꯇꯣꯝꯇꯅꯤ ꯃꯩꯇꯩꯗꯨꯗ꯫ ꯅꯨꯄꯤ ꯃꯌꯥꯝꯁꯤꯅ ꯑꯣꯖꯥꯁꯤꯡ ꯍꯪꯉꯤ, "ছাৰ, এটা কথা সোধোঁ আপোনাক, বেয়া নাপাব, আমি দেখাত হোজাই আৰু বৰাক ভেলীত কাছাৰত আপোনাৰ ফাউণ্ডাৰ টিচাৰ চব মণিপুৰী। আৰু হোজাইততো দেখিছোঁ আপোনাৰ মানে একো এখন মানে হাইস্কুলত 30 জন মানে 32 জন যদি ষ্টাফ থাকে, তাৰে 15-20 জনে মণিপুৰী। বৰাকততো কথাই নাই। আপোনাৰ MIL-ত মানে হায়েষ্ট নম্বৰ পাইছে, লেটাৰ মাৰ্ক পাইছে, আমি পেপাৰত পাই থাকোঁ ন, কিন্তু আপোনালোকৰ ইয়াত ছাৰ কি হৈছে? বেয়া নাপাব ছাৰ, কিন্তু আপুনি এজন হ'লেও শিক্ষক আপুনি ইয়াত এপইণ্টমেণ্ট দিয়ক।" ꯁ꯭ꯀꯨꯜ ꯑꯁꯦ ꯃꯣꯏ ꯍꯥꯏꯔꯤꯕ ꯂꯩꯔꯤꯕ ꯁ꯭ꯀꯨꯜ ꯃꯌꯥꯝꯁꯦ ꯑꯣꯖꯥ ꯑꯃꯠꯇꯁꯨ ꯃꯩꯇꯩ ꯑꯣꯖꯥ ꯐꯥꯎ ꯎꯕ ꯐꯪꯗꯦ ꯉꯁꯤ ꯐꯥꯎꯗ꯫ ꯑꯁꯤ ꯌꯥꯝ ꯏꯀꯥꯏꯕ ꯏꯁꯥꯃꯛ ꯄꯥꯔꯁꯣꯅꯦꯜ ꯑꯣꯏꯅ꯫ ꯃꯔꯝ ꯑꯗꯨꯅ ꯑꯣꯖꯥ ꯁꯣꯄꯟꯁꯦ ꯆꯠꯈꯤꯕ ꯀꯩꯅꯣꯁꯤꯗ ꯂꯦꯡꯒ꯭ꯋꯦꯖꯀ ꯀꯜꯆꯔ ꯀꯩꯅꯣꯁꯤ ꯄꯨꯕ ꯃꯇꯝꯗ ꯑꯩ ꯄ꯭ꯔꯣꯄꯣꯖꯦꯜ ꯄꯤꯖꯈꯤ꯫ ꯑꯩ ꯀꯨꯏꯔꯦꯕ ꯁꯤ ꯋꯥꯁꯦ, 1989ꯗꯅꯤ꯫ ꯑꯩ ꯃꯤ ꯃꯃꯤꯡꯗꯤ ꯄꯜꯂꯔꯣꯏ꯫ ꯄꯣꯂꯤꯇꯤꯀꯦꯜꯂꯤ ꯑꯩꯁꯦ ꯁꯤꯀꯥꯔ ꯑꯣꯏꯈꯤꯑꯕ, ꯄꯤꯈꯤꯗꯦꯕ ꯑꯩꯁꯦ꯫ ꯃꯇꯝꯗꯨꯗ ꯑꯩ ꯒ꯭ꯔꯦꯖꯨꯋꯦꯠꯅꯤ ꯑꯩꯁꯦ꯫ ꯅꯥꯒꯥꯂꯦꯟꯗ ꯆꯍꯤ 10ꯃꯨꯛ ꯂꯩꯖꯔꯝꯃꯤꯅꯦ ꯀꯦꯝꯄꯦꯀꯥꯔ ꯑꯣꯏꯅ꯫ ꯂꯥꯛꯄ ꯃꯇꯝꯗ ꯑꯩꯁꯦ ꯀꯣꯡꯒ꯭ꯔꯦꯁ ꯑꯣꯏꯕ ꯃꯇꯝꯗ ꯊꯕꯛꯇꯤ ꯐꯪꯈꯤꯗꯦ, AGPꯒ ꯑꯣꯏꯕꯗꯨꯅ꯫ ꯆꯍꯤ ꯂꯥꯛꯇ ꯑꯩ ꯀꯣꯡꯒ꯭ꯔꯦꯁꯇ ꯄꯤꯕ ꯊꯕꯛ 1989ꯗ ꯐꯪꯕꯅꯤ꯫ ꯅꯨꯡꯉꯥꯏꯇꯦꯕꯁꯦ꯫ ꯑꯗꯨ ꯃꯔꯝ ꯑꯗꯨꯅ ꯑꯩꯅ ꯍꯥꯏꯖꯅꯤꯡꯕꯗꯤ, ꯂꯥꯛꯏꯕ ꯍꯧꯖꯤꯛ ꯑꯩꯈꯣꯏ ꯑꯣꯖꯥ ꯐꯨꯔꯤꯠ ꯁꯥꯐꯝ ꯕꯤꯔꯃꯅꯤ ꯑꯣꯖꯥꯒꯤ ꯂꯤꯗꯔꯁꯤꯞꯇ ꯍꯧꯖꯤꯛ ꯁꯦꯝꯒꯗꯧꯔꯤꯕ ꯕꯣꯗꯤ ꯑꯁꯤꯅ ꯏꯅꯤꯁꯤꯌꯦꯇꯤꯚꯇꯤ ꯌꯥꯝ ꯀꯨꯏ ꯊꯥꯔꯠ ꯍꯦꯟ ꯂꯧꯕꯤꯌꯨ꯫ ꯂꯦꯡꯒ꯭ꯋꯦꯖꯁꯦ ꯑꯩꯈꯣꯏ ꯄ꯭ꯔꯤꯌꯥꯝꯕꯜꯗ ꯂꯩꯔꯤꯕ, ꯀꯜꯆꯔꯦꯜ ꯂꯦꯡꯒ꯭ꯋꯦꯖꯁꯦ ꯄ꯭ꯔꯤꯌꯥꯝꯕꯜꯗ ꯂꯩꯌꯦꯕ꯫ ꯀꯔꯝꯍꯥꯏꯅ ꯄ꯭ꯔꯣꯒ꯭ꯔꯦꯁꯟ ꯑꯣꯏꯗ ꯃꯁꯤꯒꯤ ꯋꯥꯈꯜꯁꯦ ꯊꯋꯥꯏ ꯍꯛꯆꯥꯡ ꯌꯥꯎꯅ ꯂꯧꯕꯤꯅꯅꯦ ꯀꯩꯅꯣ ꯇꯧꯕꯤꯀꯣ꯫ ꯑꯗꯨ ꯅꯠꯇ꯭ꯔꯗꯤ ꯑꯩꯈꯣꯏ ꯁ꯭ꯄꯦꯁꯦꯜꯂꯤ ꯑꯄꯔ ꯑꯁꯥꯝ ꯁꯤꯕꯁꯥꯒꯔ ꯍꯥꯁꯔꯥꯁꯦ ꯀꯩꯅꯣꯁꯦ ꯂꯩꯔꯔꯣꯏ꯫ ꯃꯌꯥꯝꯅꯗꯤ ꯍꯧꯖꯤꯛ ꯂꯥꯛꯄ ꯈꯨꯗꯤꯡꯒꯤ ꯀꯨꯔꯪꯒ ꯅꯩꯅꯤ ꯋꯥꯔꯤꯗꯕꯨ ꯊꯤꯕꯤ꯫ ꯀꯨꯔꯪꯒ ꯅꯩꯅꯤ ꯋꯥꯔꯤꯁꯤꯗꯤ ꯍꯤꯁꯇ꯭ꯔꯤꯒꯤ ꯋꯥꯔꯤꯅꯤ꯫ ꯑꯩ ꯃꯍꯥꯛꯄꯨ ꯃꯤꯔꯥꯏꯕꯒꯤ ꯋꯥ ꯅꯠꯇꯦ꯫ ꯃꯍꯥꯛꯀꯤ ꯀꯩꯅꯣꯁꯤ ꯑꯩꯈꯣꯏ ꯆꯞ ꯆꯥꯅ ꯉꯥꯛꯀꯗꯕꯅꯤ, ꯁꯦꯝꯒꯗꯕꯅꯤ꯫ ꯀꯤꯟꯇꯨ ꯂꯦꯡꯒ꯭ꯋꯦꯖꯁꯦ ꯍꯥꯟꯅ ꯄ꯭ꯔꯤꯐꯔꯦꯟꯁ ꯄꯤꯕꯤꯌꯣꯕ꯫ ꯂꯦꯡꯒ꯭ꯋꯦꯖꯁꯦ ꯀꯔꯝ ꯍꯥꯏꯅ ꯀꯩꯅꯣ ꯇꯧꯁꯦ ꯑꯗꯨ ꯍꯥꯟꯅ ꯀꯩꯅꯣ ꯄꯤꯕꯤꯌꯨ꯫ ꯑꯗꯨꯒꯤꯗꯃꯛꯇꯗꯤ ꯑꯣꯖꯥ ꯗꯔꯀꯥꯔꯅꯤ ꯑꯩꯈꯣꯏ꯫ ꯍꯥꯏ ꯁ꯭ꯀꯨꯜ ꯂꯦꯚꯦꯜꯗ MILꯒꯤ ꯀꯩꯅꯣ ꯑꯗꯨ ꯂꯦꯚꯦꯜꯒꯤ ꯑꯣꯖꯥ ꯄꯥꯝꯕ ꯅꯠꯇꯦ, MLTꯅꯦ ꯑꯩꯁꯦ, ꯃꯅꯤꯄꯨꯔꯤ ꯂꯦꯡꯒ꯭ꯋꯦꯖ ꯇꯤꯆꯔ꯫ ꯒ꯭ꯔꯥꯁꯔꯨꯠ ꯂꯦꯚꯦꯜ ꯑꯉꯥꯡꯁꯤꯡꯁꯦ ꯀꯩꯅꯣ ꯇꯝꯕꯤꯔꯛꯇꯕ ꯀꯩꯅꯣꯁꯦ ꯑꯁꯤ ꯄꯤꯕꯤꯌꯨ ꯍꯥꯏꯕꯒꯤ ꯋꯥꯅꯤ꯫ ꯃꯔꯝ ꯑꯗꯨꯅ ꯑꯩꯅ ꯑꯃꯨꯛ ꯍꯟꯅ ꯍꯟꯅ ꯍꯥꯏꯖꯅꯤꯡꯉꯤ, ꯍꯧꯖꯤꯛ ꯅꯧꯅ ꯁꯦꯝꯒꯠꯀꯗꯧꯔꯤꯕ ꯕꯣꯗꯤ ꯑꯁꯤꯗ, ꯁ꯭ꯄꯦꯁꯦꯜꯂꯤ ꯑꯩꯈꯣꯏ ꯑꯄꯔ ꯑꯁꯥꯝꯒꯤ ꯍꯥꯁꯔꯥꯒ ꯕꯣꯔꯒꯣꯂꯥꯒ ꯑꯅꯤꯁꯤꯗ ꯑꯩꯈꯣꯏ ꯏꯅꯥꯛꯇ ꯁ꯭ꯀꯨꯜ ꯑꯃ ꯂꯩ, MV school ꯑꯃ, ꯑꯦꯃꯥꯜꯒꯃꯦꯇꯦꯗꯅꯤ꯫ 78% ꯑꯦꯟꯔꯣꯜꯃꯦꯟ ꯂꯩ ꯃꯩꯇꯩꯒꯤ꯫ ꯍꯥꯁꯔꯥꯗꯅ 62% ꯂꯩ꯫ ꯑꯁꯤ ꯋꯥꯁꯦ 21-22 ꯊꯣꯛꯈ꯭ꯔꯕꯅꯤ꯫ ꯆꯨꯝꯃꯤ ꯑꯣꯖꯥ ꯀꯣ? ꯑꯣꯖꯥꯅ ꯍꯧꯖꯤꯛ ꯍꯥꯏꯕꯒꯤ ꯏꯂꯤꯃꯦꯟꯇꯔꯤ ꯏꯗꯨꯀꯦꯁꯟ ꯑꯣꯐꯤꯁꯥꯔ ꯗꯤꯁꯇ꯭ꯔꯤꯛꯇ ꯊ꯭ꯔꯨꯗ ꯆꯦ ꯄꯤꯔꯝꯕ꯭ꯔꯥ? ꯑꯩꯈꯣꯏ ꯄꯤꯗꯦ꯫ ꯄꯤꯗꯤ ꯄꯤꯗꯦꯀꯣ, ꯑꯆꯨꯝꯕꯅꯤ꯫ ꯃꯔꯝ ꯑꯗꯨꯅ ꯑꯩ over and over again request ꯇꯧꯖꯔꯤ, ꯂꯥꯛꯏꯕ ꯕꯣꯗꯤ ꯑꯁꯤꯅꯕ ꯂꯦꯡꯒ꯭ꯋꯦꯖꯁꯦ ꯀꯔꯝꯍꯥꯏꯅ ꯄ꯭ꯔꯣꯒ꯭ꯔꯦꯁꯟ ꯑꯣꯏ ꯌꯥꯕ, ꯑꯩꯈꯣꯏꯗꯁꯨ ꯅꯠꯇꯦ꯫ ꯂꯈꯤꯝꯄꯨꯔ ꯃꯥꯏꯀꯩ, ꯙꯦꯃꯥꯖꯤ ꯃꯥꯏꯀꯩ, ꯑꯁꯣꯝꯗꯁꯨ ꯃꯩꯇꯩꯁꯤ ꯌꯥꯝꯅ ꯇꯥꯔꯤꯕ, ꯖꯨꯔꯍꯥꯠꯇꯁꯨ ꯇꯥꯔꯤꯕ꯫ ꯑꯁꯤ ꯃꯌꯥꯝꯁꯦ ꯀꯣꯟꯁꯤꯟꯕ ꯌꯥꯎꯕ ꯑꯩꯅ ꯍꯥꯏꯁꯦ ꯂꯦꯡꯒ꯭ꯋꯦꯖꯁꯦ ꯀꯩꯅꯣ ꯑꯣꯏꯅꯕ꯫ ꯑꯗꯨꯅ ꯁ꯭ꯄꯦꯁꯦꯜ ꯑꯩ ꯑꯄꯔ ꯑꯁꯥꯝꯒꯤ ꯁꯤꯕꯁꯥꯒꯔꯒꯤ ꯋꯥꯁꯦ ꯑꯃꯨꯛ ꯍꯟꯅ ꯍꯥꯏꯖꯒꯦ꯫ ꯌꯥꯔꯒꯗꯤ ꯃꯁꯤ ꯁꯣꯏꯗꯅ ꯇꯧꯅꯕ ꯍꯣꯠꯅꯕꯤꯌꯨ ꯂꯥꯛꯏꯕ ꯕꯣꯗꯤ ꯑꯁꯤꯅ꯫ ꯑꯗꯨꯅ ꯑꯩꯈꯣꯏ ꯃꯄꯨꯡ ꯐꯥꯅ ꯃꯁꯤ ꯑꯥꯁꯥ ꯇꯧꯖꯔꯤ꯫ ꯃꯌꯥꯝꯕꯨ ꯊꯥꯒꯠꯆꯔꯤ, ꯂꯣꯏꯅꯅ ꯂꯣꯏꯁꯤꯟꯖꯔꯒꯦ꯫ ꯀꯨꯏꯔꯕ ꯀꯩꯅꯣꯁꯦ, ꯗꯤꯃꯥꯟꯁꯦ ꯑꯩꯈꯣꯏꯅ ꯒꯣꯚꯔꯟꯃꯦꯟ ꯂꯦꯚꯦꯜꯗꯒꯤ ꯑꯩꯈꯣꯏꯅ ꯆꯪꯁꯤꯜꯂꯨꯔꯦ ꯍꯥꯏꯁꯦ ꯑꯩ ꯍꯥꯟꯅ ꯍꯥꯏꯖꯈ꯭ꯔꯦ꯫ ꯕꯠ ꯄ꯭ꯔꯥꯏꯃꯥꯔꯤ ꯂꯦꯚꯦꯜꯒꯤ ꯂꯝꯗꯝꯗꯨꯗꯒꯤ ꯂꯣꯀꯦꯁꯟꯗꯒꯤ ꯑꯦꯄ꯭ꯂꯤꯀꯦꯁꯟꯁꯦ ꯄꯤꯔꯛꯇꯦꯕ꯫ ꯑꯁꯤꯗꯤ ꯍꯧꯖꯤꯛ ꯑꯣꯖꯥ ꯑꯣꯅꯤꯜꯅꯁꯨ ꯍꯥꯏꯕꯤꯈꯤꯗꯨꯅꯦꯕ꯫ ꯑꯣꯟꯂꯤ ꯃꯥꯒꯤ ꯄ꯭ꯔꯣꯁꯤꯖꯔ ꯃꯇꯨꯡ ꯏꯟꯅ ꯂꯣꯀꯦꯜ ꯀꯥꯡꯕꯨꯅ ꯑꯩꯈꯣꯏ ꯃꯅꯤꯄꯨꯔꯤ ꯇꯝꯅꯤꯡꯉꯤ, ꯃꯅꯤꯄꯨꯔꯤ ꯑꯁꯨꯛꯈꯛ ꯂꯩ ꯍꯥꯏꯕꯁꯦ, ꯑꯁꯤ ꯈꯛꯇꯪꯒꯤ ꯑꯦꯄ꯭ꯂꯤꯀꯦꯁꯟ ꯊ꯭ꯔꯨ ꯗꯤꯁꯇ꯭ꯔꯤꯛ ꯏꯂꯤꯃꯦꯟꯇꯔꯤ ꯗꯥꯏꯔꯦꯛꯇꯔꯗ ꯌꯧꯍꯟꯕꯤꯔꯛꯎ꯫ ꯃꯊꯪ ꯇꯥꯕꯗ ꯑꯩꯈꯣꯏ ꯑꯃꯨꯛꯇꯪ ꯇ꯭ꯔꯥꯏ ꯇꯧꯅ ꯌꯦꯡꯒꯦ꯫ ꯑꯅꯤꯁꯨꯕꯗ, ꯑꯩꯈꯣꯏꯒꯤ ꯑꯩꯅ ꯆꯠꯈꯤꯕ, ꯍꯣꯏ, ꯍꯧꯖꯤꯛ ꯄꯨꯔꯤꯕ ꯇꯥꯔꯝꯁꯤꯒꯤ ꯑꯦꯀꯥꯗꯃꯤ ꯕ꯭ꯔꯥꯟꯁꯀꯤ ꯑꯩꯅ ꯆꯤꯌꯥꯔꯃꯦꯟ ꯑꯣꯏꯔꯨꯕꯅꯤꯅ ꯑꯩꯉꯣꯟꯗ ꯗꯥꯏꯇ꯭ꯋ ꯈꯔ ꯂꯩꯔꯝꯃꯤ꯫ ꯗꯥꯏꯇ꯭ꯋꯁꯤ ꯌꯥꯝꯅ ꯁꯝꯅ ꯍꯥꯏꯖꯒꯦꯀꯣ꯫ ꯑꯩꯒꯤ ꯄꯤꯔꯤꯌꯣꯗꯁꯤꯗ ꯑꯩꯈꯣꯏꯒꯤ ꯑꯦꯃꯥꯜꯒꯃꯦꯁꯟ ꯁꯤꯁꯇꯦꯝ ꯂꯥꯛꯏ, 2018ꯒꯤ ꯏꯖꯨꯀꯦꯁꯟꯒꯤ ꯑꯥꯏꯟ ꯃꯇꯨꯡ ꯏꯟꯅ elementary and secondary with complete ꯏꯖꯨꯀꯦꯁꯟꯒꯤ ꯑꯥꯏꯟ ꯃꯇꯨꯡ ꯏꯟꯅ 2018ꯗ ꯊꯣꯛꯄꯁꯦ, ꯑꯦꯃꯥꯜꯒꯃꯦꯁꯟ ꯑꯩꯈꯣꯏꯒꯤ ꯁꯥꯇ꯭ꯔ 30ꯗꯒꯤ ꯃꯈꯥ ꯇꯥꯅ ꯂꯩꯕꯁꯦ, ꯑꯁꯤꯁꯤ ꯑꯦꯃꯥꯜꯒꯃꯦꯁꯟ ꯂꯣꯏꯅ ꯇꯧꯔꯨꯔꯕꯅꯦꯕ꯫ ꯑꯁꯤꯒꯤꯁꯤꯒꯤ ꯑꯩꯈꯣꯏꯒꯤ ꯑꯃ ꯑꯅꯤꯈꯛꯇꯪ ꯑꯩꯅ ꯃꯃꯤꯡ ꯄꯟꯖꯒꯦ꯫ ꯑꯩꯈꯣꯏꯒꯤ ꯃꯅꯤꯄꯨꯔꯤ ꯃꯤꯗꯤꯌꯝ ꯁ꯭ꯀꯨꯜ ꯂꯩꯔꯤꯁꯦ ꯑꯣꯟꯂꯤ ꯀꯁꯔ, ꯂꯈꯤꯄꯨꯔ ꯑꯦꯟ ꯍꯥꯏꯂꯥꯀꯟꯗꯤꯅꯦꯕ꯫ ꯍꯥꯏꯂꯥꯀꯟꯗꯤꯗ ꯍꯧꯖꯤꯛ ꯍꯧꯖꯤꯛ ꯂꯩꯔꯤꯕ LP school ꯍꯥꯟꯅ ꯂꯩꯔꯝꯕ 34ꯗ ꯂꯩꯔꯝꯕꯁꯦ ꯍꯧꯖꯤꯛ ꯑꯣꯟꯂꯤ 16 ꯈꯛꯇ ꯉꯥꯏꯔꯦꯕ꯫ ꯍꯥꯏꯗꯤ ꯑꯦꯃꯥꯜꯒꯃꯦꯁꯟꯅ ꯅꯠꯇꯦꯀꯣ, ꯍꯥꯏꯗꯤ ꯁꯥꯇ꯭ꯔ ꯂꯩꯔꯛꯇꯅ ꯃꯨꯠꯈꯤꯕ ꯍꯥꯏꯇꯥꯔꯦ꯫ ꯀꯁꯥꯔꯗ ꯂꯩꯔꯤꯁꯤ ꯍꯧꯖꯤꯛ ꯍꯧꯖꯤꯛ ꯃꯅꯤꯄꯨꯔꯤ ꯃꯤꯗꯤꯌꯝ LP ꯂꯣꯏꯅ ꯕꯦꯡꯒꯣꯂꯤꯗ ꯀꯟꯚꯥꯔꯠ ꯇꯧꯈ꯭ꯔꯦ꯫ ꯑꯣꯟꯂꯤ ꯁꯨꯞꯅꯒꯤ ꯁꯨꯅꯥꯏꯃꯍꯤꯗ ꯑꯣꯟꯂꯤ, ꯍꯥꯏꯗꯤ ꯌꯥꯝꯅ ꯁꯦꯡꯅ 14 ꯈꯛꯇ ꯉꯥꯏꯔꯦꯕ꯫ ꯍꯥꯏꯔꯤꯕ 14ꯁꯦ ꯁꯥꯇ꯭ꯔ ꯀ꯭ꯔꯥꯏꯁꯤꯁ ꯑꯣꯏꯁꯜꯂꯛꯏꯅꯤꯀꯣ꯫ ꯑꯗꯨꯅ ꯑꯁꯤꯗꯒꯤ ꯏꯂꯤꯃꯦꯟꯇꯔꯤ ꯊ꯭ꯔꯨꯗꯤ ꯆꯠꯈꯤꯕ ꯔꯤꯄꯣꯔꯠꯁꯤꯡꯁꯤꯅ ꯑꯥꯗ ꯀꯝꯄ꯭ꯌꯨꯇꯔꯥꯏꯁ ꯇꯧꯔꯒ ꯃꯣꯏꯅ ꯑꯁꯤꯒꯤ ꯁꯥꯇ꯭ꯔ ꯇꯔꯦꯠ ꯈꯛꯇ ꯉꯥꯏꯔꯦ, ꯑꯍꯨꯝ ꯈꯛꯇ ꯉꯥꯏꯔꯦ ꯍꯥꯏꯕꯁꯦ ꯑꯦꯃꯥꯜꯒꯃꯦꯁꯟꯒꯤ ꯄ꯭ꯔꯣꯄꯣꯁ ꯇꯧꯕꯅꯦꯕ꯫ ꯄ꯭ꯔꯣꯄꯣꯁ ꯇꯧꯕꯒꯤ ꯃꯇꯨꯡ ꯏꯟꯅ ꯍꯩꯂꯥꯀꯥꯟꯗꯤꯗ ꯁ꯭ꯀꯨꯜ ꯑꯍꯨꯝꯈꯛ ꯆꯠꯄ ꯃꯇꯝꯗ, ꯁ꯭ꯀꯨꯜ ꯅꯤꯄꯥꯟꯈꯛ ꯄ꯭ꯔꯣꯄꯣꯁ ꯂꯥꯛꯄ ꯃꯇꯝꯗ ꯑꯩꯈꯣꯏꯅ ꯁ꯭ꯀꯨꯜ ꯃꯉꯥꯈꯛ ꯀꯟꯕ ꯉꯝꯍꯧꯏ, ꯑꯍꯨꯝꯈꯛꯇꯤ ꯀꯟꯕ ꯉꯝꯍꯧꯗꯦ꯫ ꯃꯔꯝꯗꯤ ꯑꯣꯟꯂꯤ ꯁ꯭ꯇꯨꯗꯦꯟ ꯊ꯭ꯔꯤ ꯈꯛꯇ, ꯐꯥꯏꯚ ꯈꯛꯇ ꯂꯩꯔꯝꯃꯦꯕ꯫ ꯖꯦꯃꯣꯟ ꯂꯥꯂꯥ ꯆꯦꯡꯕꯤꯟ ME school, as a example, ꯑꯗꯨꯃꯛꯄꯨ ꯀꯁꯥꯔꯗ ꯑꯩꯈꯣꯏꯒꯤ ꯂꯈꯤꯄꯨꯔꯗ ꯂꯩꯔꯤꯕꯁꯤꯅ, ꯂꯈꯤꯄꯨꯔꯗ ꯂꯩꯔꯤꯕ ꯍꯥꯏ ꯁ꯭ꯀꯨꯜ ꯄꯨꯝꯅꯃꯛꯁꯦ ꯃꯌꯥꯝꯅ ꯈꯪꯕꯤꯔꯤꯅꯤ꯫ There are 24 high and higher secondary school in Lakhipur district. ꯀꯔꯤꯒꯨꯝꯕ ꯁꯨꯝ ꯁꯥꯇ꯭ꯔꯁꯦ ꯂꯩꯔꯛꯇꯕꯗꯒꯤ ꯑꯦꯃꯥꯜꯒꯃꯦꯁꯟꯒꯤ ꯄ꯭ꯔꯣꯄꯣꯖꯦꯜ ꯆꯠꯈꯤꯕꯅꯦꯕ꯫ ꯏꯚꯦꯟ ꯑꯩꯅ ꯑꯦꯛꯖꯥꯝꯄꯜ ꯑꯃ ꯍꯥꯏꯕ ꯇꯥꯔꯒ, ꯑꯩꯈꯣꯏꯒꯤ ꯕꯣꯟ ꯇꯔꯥꯄꯨꯔ ꯍꯥꯏ ꯁ꯭ꯀꯨꯜꯁꯦ, ꯑꯩꯈꯣꯏꯒꯤ ꯑꯣꯖꯥ ꯀꯩꯅꯣꯒꯤ ꯑꯣꯖꯥ ꯃꯦꯟꯖꯣꯔ ꯂꯩꯕꯤꯔꯤ, ꯑꯁꯤ ꯑꯦꯃꯥꯜꯒꯃꯦꯁꯟꯒꯤ ꯑꯣꯔꯗꯔ ꯊꯣꯛꯂꯤꯅꯤ꯫ ꯑꯣꯔꯗꯔ ꯊꯣꯛꯂꯒ ꯑꯁꯨꯛ ꯀꯨꯏꯔꯕ ꯁ꯭ꯀꯨꯜ ꯃꯩꯇꯩꯒꯤ ꯑꯃꯠꯇ ꯉꯥꯏꯔꯕ ꯕꯣꯟ ꯇꯔꯥꯄꯨꯔ ꯑꯁꯤꯕꯨ ꯑꯦꯃꯥꯜꯒꯃꯦꯁꯟꯒꯤꯗꯃꯛ ꯑꯣꯔꯗꯔ ꯂꯥꯛꯏꯅꯤꯗꯣ꯫ ꯑꯗꯨꯃꯛꯄꯨ ꯑꯩꯒꯤ ꯗꯥꯏꯇꯅꯤ꯫ ꯃꯈꯣꯏꯒꯤ ꯍꯦꯗꯃꯥꯁꯇꯔ ꯂꯥꯛꯑꯦ, ꯂꯥꯛꯑꯒ ꯔꯣꯅꯨꯁ ꯄꯦꯒꯨꯒ ꯐꯝꯅ 45 ꯃꯤꯅꯤꯠꯁ ꯐꯝꯃꯒ ꯃꯉꯣꯟꯗ ꯑꯩꯈꯣꯏꯅ ꯔꯣꯅꯨꯁ ꯄꯦꯒꯨꯗ ꯑꯩꯈꯣꯏꯅ ꯕꯨꯖꯥꯏꯕ ꯑꯃꯈꯛ ꯆꯪꯈꯤꯑꯕ꯫ ꯑꯁꯤꯁꯤ ꯃꯔꯝꯗꯒꯤ, ꯁꯤꯁꯤ ꯃꯔꯝꯗꯒꯤ, ꯑꯁꯤꯁꯤ ꯃꯔꯝꯗꯒꯤ ꯁ꯭ꯀꯨꯜꯁꯦ ꯂꯩꯇꯕ ꯌꯥꯗꯦ, ꯑꯦꯃꯥꯜꯒꯃꯦꯁꯟꯁꯦ ꯀꯦꯟꯁꯦꯜ ꯇꯧꯕꯤꯌꯨ ꯍꯥꯏꯅ꯫ ꯑꯗꯨꯅ ꯑꯩꯈꯣꯏꯒꯤ ꯒ꯭ꯔꯥꯎꯟ ꯄꯨꯝꯅꯃꯛꯁꯦ ꯃꯥꯅ ꯌꯦꯡꯉꯒ ꯑꯁꯤꯒꯤ ꯑꯦꯃꯥꯜꯒꯃꯦꯁꯟꯁꯦ ꯃꯥꯅ ꯀꯦꯟꯁꯦꯜ ꯇꯧꯏ, ꯗꯦꯠ ꯏꯁ ꯁ꯭ꯇꯦ ꯇꯧꯅ ꯂꯩꯌꯦꯕ꯫ ꯑꯗꯣ ꯑꯗꯨꯃꯥꯏꯅ ꯂꯈꯤꯄꯨꯔꯗꯁꯨ there are so many, ꯃꯥꯅꯦ, ꯁ꯭ꯀꯨꯜ ꯃꯌꯥꯝ ꯑꯃꯅꯤꯀꯣ꯫ ꯑꯁꯤ ꯑꯩꯈꯣꯏꯅ ꯑꯣꯚꯔꯑꯣꯜ ꯂꯥꯁꯇ ꯀꯩꯗꯧꯔꯦ ꯍꯥꯏꯕꯗ ꯑꯩꯈꯣꯏꯅ ꯔꯣꯅꯨꯁ ꯄꯦꯒꯨꯗ ꯍꯥꯏꯖꯩꯌꯦꯕ, ꯑꯩꯈꯣꯏꯁꯦ ꯑꯁꯥꯝꯗꯗꯤ ꯂꯦꯡꯒ꯭ꯋꯤꯁꯇꯤꯛ ꯃꯥꯏꯅꯣꯔꯤꯇꯤꯒꯤ ꯀꯩꯅꯣꯗ ꯆꯜꯂꯦꯕ꯫ ꯑꯩꯈꯣꯏꯁꯦ ꯇꯣꯇꯦꯜꯂꯤ ꯑꯩꯈꯣꯏ ꯂꯦꯡꯒ꯭ꯋꯤꯁꯇꯤꯛ ꯃꯥꯏꯅꯣꯔꯤꯇꯤꯅꯤꯀꯣ꯫ ꯂꯦꯡꯒ꯭ꯋꯤꯁꯇꯤꯛ ꯃꯥꯏꯅꯣꯔꯤꯇꯤꯁꯤꯒ ꯑꯃꯨꯛ ꯂꯦꯡꯒ꯭ꯋꯤꯁꯇꯤꯛ ꯃꯥꯏꯅꯣꯔꯤꯇꯤ ꯀꯃꯤꯁꯟ ꯑꯃ ꯁ꯭ꯇꯦꯠꯀꯤ ꯂꯩꯌꯦꯕ꯫ ꯍꯣꯖꯥꯏꯒꯤ MLA ꯁꯤꯂꯥ ꯗꯠꯇꯅ ꯃꯥꯒꯤ ꯆꯤꯌꯥꯔꯃꯦꯟꯅꯦꯕ꯫ ꯑꯣꯖꯥ ꯀꯩꯅꯣ, ꯑꯩꯈꯣꯏ ꯀꯩꯅꯣ ꯏꯌꯥꯝꯕ ꯒꯨꯂꯥꯞ, ꯀꯩꯅꯣ, ꯁꯤꯂꯥ ꯗꯠꯇꯅ ꯆꯤꯌꯥꯔꯃꯦꯟꯅꯦꯕ꯫ ꯁꯤꯂꯥ ꯗꯠꯇꯒ ꯋꯥꯔꯤ ꯁꯥꯟꯅꯕ ꯃꯇꯝꯗ ꯁꯤꯂꯥ ꯗꯠꯇꯅ ꯍꯥꯏꯌꯦꯕ, "ꯗꯥꯗꯥ ꯁꯣꯄꯟꯗ, আপোনালোকে মণিপুৰী এটাও নাই মেম্বাৰ, যদি পাৰে আপোনালোকে এটা মেম্বাৰ দি দিয়ক, মই ইনপুট কৰি দিম꯫ ꯑꯗꯣ ꯑꯩꯅ ꯍꯥꯏꯔꯨꯔꯒ, ꯑꯩꯅ ꯇꯧꯔꯒ ꯑꯩꯒꯤ ꯃꯤꯡꯃꯛ ꯍꯥꯞꯄꯨ ꯍꯥꯏꯕꯗꯨꯗꯤ ꯃꯗꯨꯗꯤ ꯐꯖꯗꯦꯗꯅꯀꯣ꯫ ꯑꯩꯅ ꯂꯈꯤꯄꯨꯔꯒꯤ ꯏꯆꯤꯟ ꯏꯅꯥꯎꯁꯤꯡꯗ, ꯑꯣꯖꯥꯁꯤꯡꯗ, ꯑꯣꯖꯥ ꯁꯥꯟꯇꯤ ꯌꯥꯎꯔꯤ, ꯑꯗꯨ ꯏꯁꯨ ꯃꯌꯥꯝꯗ ꯍꯥꯏꯒꯦ ꯍꯥꯏꯕ ꯑꯩꯅ ꯑꯣꯟꯂꯤ ꯂꯈꯤꯄꯨꯔꯗꯒꯤ ꯅꯠꯇ꯭ꯔꯒ ꯁꯤꯜꯆꯔꯗꯒꯤ, ꯍꯥꯏꯗꯤ ꯃꯤꯗꯤꯌꯝꯒꯤ ꯃꯇꯥꯡꯗ ꯑꯩꯈꯣꯏꯅ ꯊꯦꯡꯅꯔꯤꯕ ꯀꯩꯅꯣꯁꯦ, ꯑꯁꯤ ꯂꯈꯤꯄꯨꯔꯒ ꯍꯥꯏꯂꯥꯀꯥꯟꯗꯤꯒ ꯀꯁꯥꯔꯒꯅꯦꯕ꯫ ꯑꯗꯨꯅ ꯂꯈꯤꯄꯨꯔꯒ ꯀꯁꯥꯔꯗꯒꯤ ꯃꯤ ꯑꯃꯈꯛꯇꯪ ꯄ꯭ꯔꯣꯄꯣꯁ ꯇꯧꯕꯤꯔꯣ, ꯈꯤꯇꯪ ꯑꯦꯛꯁꯄꯤꯔꯤꯌꯦꯟꯁ ꯑꯣꯏꯕ, ꯑꯩꯈꯣꯏ ꯂꯦꯡꯒ꯭ꯋꯦꯖ ꯃꯥꯏꯅꯣꯔꯤꯇꯤ ꯕꯣꯔꯗꯁꯤꯒꯤ, ꯀꯃꯤꯁꯟꯁꯤꯒꯤ ꯀꯔꯤꯒꯨꯝꯕ ꯃꯦꯝꯕꯔ ꯑꯣꯏꯔꯒꯗꯤ ꯃꯉꯣꯟꯗ ꯂꯩꯔꯤꯕ ꯄꯋꯥꯔꯁꯦ ꯑꯩꯈꯣꯏꯒꯤ ꯐꯅ ꯌꯥꯝꯅ ꯂꯩꯕ, ꯃꯥꯅ ꯈꯔ ꯇꯧꯕ ꯉꯝꯃꯦꯕ as a member of the commission꯫ ꯑꯗꯨꯕꯨ ꯂꯥꯏꯕꯛ ꯊꯤꯕꯗꯤ ꯄꯤꯔꯛꯇ꯭ꯔꯦ ꯍꯥꯏꯕ ꯌꯥꯏ꯫ ꯑꯗꯨꯒ ꯍꯧꯖꯤꯛ ꯀꯃꯤꯁꯟꯁꯦ ꯂꯣꯏꯗꯣꯔꯦ, ꯇꯔꯝ ꯂꯣꯏꯗꯣꯔꯦ, ꯍꯟꯗꯛꯀꯤ ꯀꯩꯅꯣꯁꯤꯒ ꯖꯨꯟꯗ ꯂꯣꯏꯔꯅꯦꯕ꯫ ꯑꯗꯨ ꯑꯣꯏꯔꯒꯗꯤ ꯅꯦꯛꯁ ꯑꯩꯈꯣꯏꯅ ꯑꯦꯂꯥꯔꯠ ꯑꯣꯏꯍꯧꯒꯗꯕꯁꯦ, ꯅꯦꯛꯁꯀꯤ ꯀꯩꯅꯣꯗ ꯁꯦꯝꯕ ꯃꯇꯝꯗ ꯖꯍꯥꯟꯅꯁꯨ ꯀꯩꯅꯣ ꯑꯣꯏꯁꯅꯨ, ꯑꯩꯈꯣꯏꯗꯗꯤ ꯀꯩꯅꯣꯗꯤ ꯆꯤꯌꯥꯔꯃꯦꯟꯗꯤ ꯄꯤꯔꯣꯏꯗꯅ, ꯕꯠ ꯃꯦꯝꯕꯔ ꯑꯃꯈꯛ ꯑꯣꯏꯍꯧꯕꯗꯤ ꯌꯥꯏꯗꯅ ꯑꯩꯈꯣꯏꯅ꯫ ꯑꯗꯣ ꯑꯗꯨꯃꯥꯏꯅ ꯑꯁꯤꯅ ꯑꯩꯅ ꯃꯌꯥꯝꯗ ꯄ꯭ꯔꯣꯄꯣꯁ ꯊꯝꯖꯔꯤ꯫ ꯑꯗꯨ ꯑꯣꯏꯔꯒꯗꯤ ꯐꯝꯗꯣ ꯄꯥꯏꯅ ꯂꯩꯍꯧꯔꯒꯗꯤ ꯑꯩꯈꯣꯏꯒꯤ ꯁꯦꯒ ꯆꯨꯝꯅꯒꯤ ꯖꯦꯅꯔꯦꯜ ꯄꯤꯄꯜ ꯑꯃꯒꯤ ꯁꯦꯒ ꯃꯥꯟꯅꯔꯣꯏꯕ꯫ ꯑꯗꯨꯅ ꯑꯅꯤꯁꯨꯕ ꯄ꯭ꯔꯣꯄꯣꯖꯦꯜꯗ ꯑꯩꯈꯣꯏꯅ ꯄꯤꯔꯤꯁꯦ, ꯍꯥꯏ ꯁ꯭ꯀꯨꯜꯗ ꯍꯧꯖꯤꯛꯇꯤ ꯂꯩꯔꯤꯕ ꯍꯥꯏ ꯁ꯭ꯀꯨꯜꯗ 174 post are lying vacant as graduate post꯫ ꯃꯁꯤ ꯈ꯭ꯋꯥꯏꯗꯒꯤ ꯑꯉꯛꯄꯅꯦꯕ꯫ ꯑꯁꯤꯒꯤ ꯄꯣꯁꯁꯤꯡꯁꯦ ꯄꯤꯌꯨ ꯍꯥꯏ ꯃꯇꯝꯗ ꯔꯣꯅꯣ ꯁꯤꯡꯅ ꯍꯌꯦꯡ ꯂꯥꯛꯀꯗꯕ ꯔꯦꯚꯤꯅ꯭ꯌꯨ ꯁ꯭ꯇꯦꯠꯁꯦ ꯑꯩꯈꯣꯏꯅ ꯀꯣꯔ ꯀꯃꯤꯇꯤ ꯑꯃ ꯇꯧꯔꯒ ꯃꯥꯒ ꯇꯣꯉꯥꯟꯅ ꯋꯥꯔꯤ ꯁꯥꯟꯅꯁꯦꯕ, ꯑꯙꯥ ꯘꯟꯇꯥ ꯈꯛ, 1 ꯘꯟꯇꯥ ꯈꯛ ꯋꯥꯔꯤ ꯁꯥꯟꯅꯕꯁꯤꯒ ꯂꯣꯏꯅ ꯊꯣꯛꯂꯛꯄꯅꯦ꯫ ꯑꯩꯈꯣꯏꯅ ꯃꯉꯣꯟꯗ ꯄꯤꯈꯤꯕ ꯃꯦꯃꯣꯔꯦꯟꯗꯝ ꯄꯨꯝꯅꯃꯛ ꯋꯤꯠ ꯗꯤꯁꯀꯁꯟ꯫ ꯑꯗꯨ ꯃꯥꯅ ꯀꯝꯄ꯭ꯌꯨꯇꯔꯗ ꯌꯦꯡꯉꯒ ꯍꯥꯏꯔꯛꯄ ꯋꯥꯅꯤ, আপোনালোকে টেট পাছটো নাই, ছেকেণ্ডাৰী টেট পাছ এটাও নাই, ইয়াতে যিবিলাক আছিল, যিবিলাক পাছ কৰিছে, এইবিলাক মই দি দিলোঁ। ꯑꯗꯣ ꯑꯩꯈꯣꯏꯅ ꯀꯣꯏꯊꯤ ꯊꯤ ꯃꯇꯝꯗ ꯁꯦꯀꯦꯟꯗꯔꯤꯒꯤ ꯀꯩꯅꯣꯒꯤ ꯇꯦꯠ ꯄꯥꯁ ꯇꯧꯕ ꯈꯔ ꯂꯩꯔꯝꯕꯗꯣ ꯀꯩꯅꯣ ꯇꯧꯕꯤꯕ꯫ ꯈ꯭ꯋꯥꯏꯗꯒꯤ ꯏꯀꯥꯏꯅꯤꯡꯉꯥꯏꯅꯦꯕ, 2019ꯗꯅꯦ, ꯑꯣꯜ ꯂꯈꯤꯄꯨꯔꯗ ꯑꯩꯈꯣꯏꯒꯤ ꯃꯤ 12 ꯈꯛꯇ ꯄꯥꯁ ꯇꯧꯕꯅꯦ, ꯑꯣꯜ ꯀꯁꯥꯔꯗ ꯃꯤ 12 ꯈꯛꯇ ꯄꯥꯁ ꯇꯧꯋꯦꯕ꯫ ꯚꯦꯀꯦꯟꯅ 100 ꯍꯦꯟꯅ ꯂꯩꯕ ꯌꯥꯏ꯫ ꯑꯗꯨꯒꯤ ꯍꯩꯂꯥꯀꯥꯟꯗꯤꯗꯅ ꯇꯔꯨꯛ ꯈꯛꯇ ꯄꯥꯁ ꯇꯧꯏ, ꯋꯦꯔꯑꯦꯁ ꯄꯣꯁꯁꯤ 54 ꯈꯛ ꯂꯩꯌꯦꯕ꯫ ꯇꯣ ꯑꯁꯨꯃꯥꯏꯅ ꯑꯩꯈꯣꯏꯅ ꯄ꯭ꯔꯣꯕ꯭ꯂꯦꯝꯁꯦ ꯃꯌꯥꯝ ꯊꯦꯡꯅꯔꯤ, ꯕꯠ ꯑꯩꯈꯣꯏꯅ ꯂꯥꯁ ꯀꯟꯀ꯭ꯂꯨꯁꯟꯗ ꯏꯖꯨꯀꯦꯁꯟ ꯃꯤꯅꯤꯁꯇꯔ ꯑꯩꯈꯣꯏꯅ ꯋꯤꯠ ꯃꯦꯃꯣꯔꯦꯟꯗꯝ ꯍꯥꯏꯖꯕꯁꯦ, ꯑꯩꯈꯣꯏꯅ ꯍꯥꯏ, "ꯁꯥꯔ, ꯃꯦꯃꯣꯔꯦꯟꯗꯝꯁꯦ ꯑꯝꯇꯪ ꯗꯤꯁꯀꯁꯟ ꯇꯧꯁꯤ ꯋꯤꯠ ꯗꯤꯄꯥꯔꯠꯃꯦꯟꯇꯦꯜ ꯂꯥꯏꯟ꯫" ꯑꯗꯣ ꯃꯥꯅ ꯉꯁꯤꯗꯤ ꯌꯥꯔꯣꯏ ꯁꯤꯅꯦꯕ꯫ ꯑꯗꯨꯃꯥꯏꯅ ꯇꯧꯅ ꯊꯥ 3ꯔꯣꯝ ꯃꯇꯨꯡꯗ ꯃꯦꯃꯣꯔꯦꯟꯗꯝ ꯗꯤꯁꯀꯁꯟ ꯋꯤꯠ ꯗꯤꯄꯥꯔꯠꯃꯦꯟ ꯃꯥꯅ ꯑꯩꯈꯣꯏꯗ ꯀꯧꯔꯦ꯫ ꯀꯧꯔꯒ ꯆꯠꯂꯒ ꯑꯩꯈꯣꯏꯒꯤ ꯃꯇꯝꯗꯨꯗ SN Chaudhuri ꯍꯥꯏꯅ ꯃꯥꯅ ꯏꯖꯨꯀꯦꯁꯟ ꯁꯦꯀꯦꯟꯗꯔꯤꯒꯤ ꯃꯥꯅ ꯀꯩꯅꯣ ꯑꯣꯏꯔꯝꯃꯦ, ꯑꯩꯈꯣꯏꯒꯤ ꯀꯣꯃꯤꯁꯅꯔ ꯁꯦꯀ꯭ꯔꯦꯇꯔꯤ ꯑꯣꯏꯔꯝꯃꯦ꯫ ꯑꯗꯣ ꯃꯥꯒ ꯋꯥꯔꯤ ꯁꯥꯟꯅꯕꯗ ꯃꯥꯅ ꯀ꯭ꯂꯤꯌꯥꯔ ꯍꯥꯏꯕ, ꯑꯩꯈꯣꯏꯒꯤ ꯀ꯭ꯔꯥꯏꯇꯦꯔꯤꯌꯥ ꯃꯇꯨꯡ ꯏꯟꯅ ꯑꯩꯈꯣꯏ ꯒꯣꯔꯃꯦꯟꯅ ꯄꯤꯗꯣꯔꯤꯕꯅꯤ, ꯀ꯭ꯔꯥꯏꯇꯦꯔꯤꯌꯥ ꯕꯥꯍꯤꯔꯣꯠ ꯀꯦꯇꯦꯔꯥ ꯇꯥꯃꯤꯜꯅꯥꯗꯨ꯫ ꯑꯁꯤꯅꯦꯕ ꯃꯣꯏꯅ ꯍꯥꯏꯔꯤꯁꯦ꯫ ꯑꯗꯨ ꯑꯣꯏꯔꯒꯗꯤ ꯑꯩꯈꯣꯏꯅ ꯏꯖꯨꯀꯦꯁꯟ ꯃꯤꯅꯤꯁꯇꯔ ꯑꯩꯈꯣꯏꯅ ꯍꯥꯏꯔꯤꯁꯦ ꯁꯤꯅꯦꯕ, ꯑꯩꯈꯣꯏꯁꯦ ꯂꯦꯡꯒ꯭ꯋꯤꯁꯇꯤꯛ ꯃꯥꯏꯅꯣꯔꯤꯇꯤꯒꯤ ꯃꯅꯨꯡ ꯆꯟꯕꯅꯤꯅ ꯑꯩꯈꯣꯏꯁꯦ 30:1ꯗꯣ ꯃꯗꯨ ꯇꯧꯕꯤꯔꯅꯣꯕ, ꯑꯩꯈꯣꯏꯗ 50% ꯇꯧꯕꯤꯔꯣꯕ, ꯅꯠꯇ꯭ꯔꯒ 15:1 ꯍꯥꯏꯅ ꯂꯩꯔꯤꯁꯦ ꯑꯩꯈꯣꯏꯗ 7, ꯍꯥꯏꯗꯤ 50% ꯑꯣꯏꯍꯟꯕꯤꯔꯣꯕ, ꯗ꯭ꯌꯨ ꯇꯨ ꯑꯩꯈꯣꯏ ꯑꯥꯗ ꯂꯩꯔꯤꯕ ꯃꯥꯏꯅꯣꯔꯤꯇꯤ ꯀꯣꯃꯤꯁꯟ, ꯍꯥꯏꯗꯤ ꯂꯦꯡꯒ꯭ꯋꯤꯁꯇꯤꯛ ꯃꯥꯏꯅꯣꯔꯤꯇꯤ ꯑꯣꯏꯕꯗꯨꯅ꯫ ꯑꯗꯣ ꯃꯥꯅ ꯀꯔꯤ ꯍꯥꯏꯔꯒꯦ ꯍꯥꯏꯕ, এইটোতো আপুনি, মানে মই অকলে নোৱাৰিম, সেইটো কেবিনেট ডিচিশ্যন লাগিব। আৰু কেবিনেট ডিচিশ্যন হ'লে এইবিলাক আমাৰ প্ৰপ'জেল আহিব লাগিব আমাৰ ডিপাৰ্টমেণ্টৰ পৰা। ꯑꯁꯤ ꯃꯥꯒꯤ ꯀ꯭ꯔꯥꯏꯇꯦꯔꯤꯌꯥ ꯃꯌꯥꯝ ꯂꯩꯔꯤꯁꯦ ꯃꯥꯅ ꯑꯩꯈꯣꯏꯗ ꯂꯤꯌꯦꯕ ꯋꯥꯔꯤ꯫ ꯑꯗꯨꯅꯗꯤ ꯑꯩꯈꯣꯏꯅ ꯍꯥꯏꯔꯤꯕ ꯖꯍꯥꯕꯨ ꯑꯣꯏꯔꯕꯁꯨ ꯑꯁꯤ ꯑꯩꯈꯣꯏꯗ ꯀꯟꯁꯤꯗꯔ ꯇꯧꯕꯤꯔꯣ, ꯃꯥꯏꯅꯣꯔꯤꯇꯤ ꯂꯦꯡꯒ꯭ꯋꯦꯖꯀꯤ ꯃꯅꯨꯡ ꯆꯟꯕꯅꯤꯅ ꯑꯩꯈꯣꯏꯒꯤ 2018ꯒꯤ ꯂꯣ ꯃꯇꯨꯡ ꯏꯟꯅ ꯁꯥꯇ꯭ꯔ 15 ꯈꯛ ꯂꯩꯒꯗꯕꯅꯤ ꯍꯥꯏꯕꯗꯣ ꯑꯩꯈꯣꯏꯒꯤꯗꯣ ꯅꯤꯄꯥꯟ ꯈꯛꯇ ꯑꯣꯏꯍꯟꯕꯤꯌꯣꯕ꯫ ꯌꯦꯁ, ꯃꯗꯨꯒꯤ ꯄ꯭ꯔꯣꯄꯣꯖꯦꯜꯁꯦ ꯃꯥꯅ ꯍꯥꯏꯔꯤ, ꯑꯩꯅ ꯃꯁꯤ ꯀꯩꯅꯣ ꯄꯤꯅꯤ, ꯄꯣꯂꯤꯇꯤꯀꯦꯜ ꯑꯦꯐꯤꯌꯔꯁ ꯑꯩꯅ ꯀꯦꯕꯤꯅꯦꯠ ꯀꯩꯅꯣꯗ ꯌꯥꯔꯒꯗꯤ ꯄ꯭ꯔꯤꯄꯦꯔꯦꯁꯟ ꯇꯧꯍꯟꯒꯦ ꯍꯥꯏꯅ꯫ ꯑꯁꯤꯐꯥꯎꯗꯅꯤ ꯍꯧꯖꯤꯛ ꯂꯩꯔꯤꯁꯦ꯫ ꯑꯗꯣ ꯑꯇꯩꯁꯨ ꯑꯩꯈꯣꯏꯒꯤ ꯄ꯭ꯔꯣꯕ꯭ꯂꯦꯝꯁꯦ ꯃꯌꯥꯝ ꯂꯩꯈ꯭ꯔꯦꯀꯣ꯫ ꯃꯔꯨꯑꯣꯏꯅ ꯑꯦꯀꯥꯗꯃꯤꯛꯇ ꯂꯩꯔꯤꯕ ꯄ꯭ꯔꯣꯕ꯭ꯂꯦꯝꯁꯦ ꯀꯣꯊꯤꯅ ꯌꯥꯝꯃꯦ꯫ ꯑꯗꯨꯒꯤ ꯑꯩꯈꯣꯏꯒꯤ ꯈ꯭ꯋꯥꯏꯗꯒꯤ ꯁꯣꯠꯊꯕ ꯍꯥꯏꯕꯨꯅꯦ, ꯑꯩꯈꯣꯏꯅ ꯒꯣꯔꯃꯦꯟꯒ ꯁꯝꯅꯗꯕꯁꯤꯅꯦ꯫ ꯒꯣꯔꯃꯦꯟꯒ ꯁꯝꯅꯗ꯭ꯔꯒꯗꯤ ꯀꯔꯤꯝ ꯇꯧꯅꯤꯡꯉꯥꯏ ꯂꯩꯇꯦ꯫ ꯃꯟꯇ꯭ꯔꯤꯒ ꯁꯝꯅꯗ꯭ꯔꯒꯗꯤ, MLAꯒ ꯁꯝꯅꯗ꯭ꯔꯒꯗꯤ, ꯃꯤꯅꯤꯁꯇꯔꯒ ꯁꯝꯅꯗ꯭ꯔꯒꯗꯤ ꯑꯩꯈꯣꯏꯅ ꯀꯔꯤꯝ ꯇꯧꯗꯦ꯫ ꯂꯈꯤꯄꯨꯔꯗꯤ ꯈ꯭ꯋꯥꯏꯗꯒꯤ ꯂꯥꯏꯕꯛ ꯐꯕꯅꯦꯕ꯫ ꯑꯣꯖꯥ ꯔꯥꯖꯕꯤꯔ ꯐꯝꯕꯤꯔꯤꯗ ꯑꯩꯈꯣꯏꯒꯤ P Rajbihari, Y Rajbihari ꯐꯝꯕꯤꯔꯤ, ꯑꯣꯖꯥ ꯍꯣꯏꯅ ꯌꯥꯝ ꯀꯟꯅ ꯍꯣꯠꯅꯩꯌꯦꯕ꯫ ꯀꯧꯁꯤꯛ ꯔꯥꯏꯒ ꯀ꯭ꯂꯣꯖ ꯔꯤꯂꯦꯁꯟ ꯊꯝꯃꯦꯕ꯫ ꯃꯔꯨꯑꯣꯏꯅ ꯑꯩꯒꯤ ꯏꯅꯥꯎ ꯔꯕꯤꯟꯗ꯭ꯔꯁꯤ ꯄꯣꯂꯤꯇꯤꯀꯦꯜ ꯄꯥꯔꯇꯤꯗ, ꯍꯥꯏꯗꯤ ꯄꯣꯂꯤꯇꯤꯀꯦꯜꯗ ꯆꯪꯅ ꯂꯩꯕꯅꯤꯅ, ꯀꯧꯁꯤꯛ ꯔꯥꯏꯒ ꯀ꯭ꯂꯣꯖ ꯔꯤꯂꯦꯁꯟ ꯊꯝꯕꯗꯨꯅ ꯑꯩꯈꯣꯏꯒꯤ ꯑꯦꯅꯤ ꯗꯤꯃꯥꯟ ꯈꯪꯗꯦ, ꯃꯥꯒ ꯇꯥꯟꯅꯕ ꯌꯥꯏꯌꯦꯕ꯫ ꯑꯩꯈꯣꯏ ꯑꯣꯖꯥ ꯏꯁꯨ ꯁꯤꯡ, ꯔꯥꯝꯀ꯭ꯔꯤꯁꯅ ꯘꯣꯁꯀ ꯌꯥꯝ ꯁꯥꯊꯤꯅ ꯀ꯭ꯂꯣꯖ ꯂꯩꯌꯦꯕ꯫ ꯕꯠ ꯑꯩꯈꯣꯏꯒꯤ ꯂꯥꯏꯕꯛ ꯐꯠꯇꯦ ꯀꯩꯅꯣꯗ ꯑꯩꯈꯣꯏꯒꯤꯗꯤ UDFꯀꯤ MLAꯅ ꯑꯩꯈꯣꯏ ꯇꯧꯅꯤꯡꯉꯥꯏ ꯂꯩꯇꯦꯕ꯫ ꯄꯥꯊꯔꯀꯥꯟꯗꯤꯁꯨ there is chance꯫ ꯀ꯭ꯔꯤꯁꯅꯦꯟꯗꯨ ꯄꯥꯜ ꯍꯧꯖꯤꯛ ꯍꯧꯖꯤꯛ ꯃꯟꯇ꯭ꯔꯤ ꯑꯣꯏꯔꯤꯅꯤ꯫ ꯉꯔꯥꯡꯁꯨ ꯑꯩꯈꯣꯏꯅ ꯐꯝꯕ ꯃꯇꯝꯗ ꯃꯥꯅ ꯍꯥꯏꯕ, "ꯗꯗꯥ, ꯄꯥꯊꯔꯀꯥꯟꯗꯤꯒꯤ ꯃꯤꯇꯩ ꯈꯨꯗꯤꯡꯃꯛ, ꯑꯩꯒꯤ ꯑꯦꯔꯤꯌꯥꯗ ꯂꯩꯔꯤꯕ ꯃꯤꯇꯩꯁꯤꯡꯁꯦ ꯅꯣꯡꯐꯥꯎ ꯑꯩꯒꯤꯗ ꯂꯥꯛꯀꯦ ꯍꯥꯏꯅ ꯀꯤꯃꯟꯅꯩ꯫ ꯑꯗꯣ ꯑꯩꯅ ꯃꯤꯇꯩꯗ ꯑꯩꯈꯣꯏꯒꯤ ꯑꯣꯖꯥ ꯕꯤꯔꯦꯟꯗ꯭ꯔ, ꯑꯣꯖꯥ ꯂꯃꯥꯕꯝ ꯕꯤꯔꯦꯟꯗ꯭ꯔ ꯍꯪꯕꯨ, "ꯑꯣꯖꯥ, ꯃꯊꯧꯗꯣ ꯇꯥꯔꯨꯕꯗ ꯃꯤꯅ ꯀꯩꯗꯧꯅꯣ ꯆꯠꯇꯅ?" ꯍꯥꯏ꯫ Very good reply. ꯑꯁꯤꯅꯦꯕ ꯑꯩꯈꯣꯏꯒꯤ ꯂꯩꯔꯤꯕ, ꯑꯩꯈꯣꯏꯒꯤ ꯃꯤꯇꯩꯗ ꯑꯩꯈꯣꯏꯒꯤ ꯂꯩꯔꯤꯕ ꯀꯩꯅꯣꯁꯦ꯫ ꯑꯗꯨꯅꯗꯤ ꯑꯩꯅ ꯃꯌꯥꯝꯗ ꯊꯝꯖꯅꯤꯡꯉꯤꯁꯦ, ꯅꯦꯛꯁ ꯃꯟꯇ꯭ꯔꯤꯒ ꯁꯝꯅꯔꯒ, ꯄ꯭ꯔꯁꯥꯁꯟꯒ ꯁꯝꯅꯔꯒ ꯑꯩꯈꯣꯏꯅ ꯀꯔꯤꯒꯨꯝꯕ ꯑꯃ ꯂꯧꯍꯧꯕ, ꯑꯩꯈꯣꯏꯅ ꯀꯔꯤꯒꯨꯝꯕ ꯕꯦꯅꯤꯐꯤꯠ ꯂꯧꯕ ꯌꯥꯕ꯭ꯔꯥ ꯍꯥꯏꯅ ꯍꯥꯏꯕꯁꯦ, ꯑꯁꯤ ꯑꯩꯈꯣꯏ ꯍꯣꯠꯅꯁꯤ꯫ ꯑꯗꯨꯒ ꯑꯩꯈꯣꯏꯗ ꯂꯩꯔꯤꯕ ꯄ꯭ꯔꯣꯕ꯭ꯂꯦꯝ ꯃꯌꯥꯝ, ꯃꯈꯣꯏꯗ ꯑꯩꯈꯣꯏꯅ ꯑꯣꯜꯔꯦꯗꯤ ꯎꯠꯊꯥꯄꯟ ꯇꯧꯈ꯭ꯔꯕ ꯑꯁꯤ ꯄꯨꯝꯅꯃꯛꯁꯦ ꯀꯔꯝ ꯍꯥꯏꯅ ꯏꯝꯄ꯭ꯂꯤꯃꯦꯟ ꯇꯧꯕꯁꯦ, ꯑꯩꯅ ꯅꯧꯅ ꯈꯜꯂꯕ ꯄ꯭ꯔꯦꯁꯤꯗꯦꯟꯠꯗ ꯑꯣꯖꯥ ꯕꯤꯔꯃꯅꯤꯗ ꯑꯩꯅ ꯍꯥꯏꯖꯔꯤ, ꯑꯣꯖꯥꯒꯤ ꯇꯥꯔꯝ, ꯂꯥꯛꯀꯗꯧꯔꯤꯕ ꯇꯥꯔꯝꯁꯤꯒ ꯃꯌꯥꯝꯒ ꯇꯥꯟꯅꯔꯒ ꯌꯥꯔꯤꯉꯩꯒꯤꯗꯤ ꯁꯤꯒꯤ ꯄ꯭ꯔꯣꯕ꯭ꯂꯦꯝꯁꯦ ꯑꯣꯖꯥꯒꯤ ꯇꯥꯔꯝꯗ ꯂꯣꯏꯁꯤꯟꯅꯕ ꯍꯥꯏꯗꯤ ꯁꯣꯜꯕ ꯇꯧꯅꯕ ꯑꯗꯨꯒꯤ ꯍꯣꯠꯅꯕ ꯑꯃ ꯑꯗꯨ ꯃꯌꯥꯝ ꯆꯪꯅ ꯍꯣꯠꯅꯃꯤꯟꯅꯁꯤ ꯍꯥꯏꯅ ꯍꯥꯏꯔꯒ ꯑꯩꯍꯥꯛꯀꯤ ꯋꯥꯐꯝ ꯑꯁꯤ ꯂꯣꯏꯁꯤꯟꯖꯔꯦ꯫ ꯂꯣꯏꯅ ꯂꯣꯏꯅꯅ ꯃꯌꯥꯝꯁꯨ ꯋꯥꯔꯝꯃꯅꯤ꯫ ꯑꯩꯈꯣꯏꯒꯤ ꯉꯁꯤꯒꯤ ꯃꯤꯇꯤꯡꯁꯦ ꯈꯔ, ꯗꯦꯂꯤꯒꯦꯠ ꯃꯤꯇꯤꯡꯁꯦ ꯈꯔ ꯁꯥꯡꯈ꯭ꯔꯦ, ꯄ꯭ꯔꯥꯏ ꯄꯨꯡ 2ꯔꯣꯝ ꯈꯔ ꯍꯦꯜꯂꯦ꯫ ꯃꯔꯝ ꯑꯗꯨꯅ ꯀꯔꯤꯒꯨꯝꯕ ꯃꯌꯥꯝꯅ ꯄꯥꯔꯃꯤꯁꯟ ꯄꯤꯕꯤꯔꯒꯗꯤ, ꯃꯌꯥꯝꯅ ꯌꯥꯕꯤꯔꯒꯗꯤ, ꯃꯇꯥꯡ ꯑꯁꯤꯗ ꯗꯦꯂꯤꯒꯦꯠ ꯁꯦꯁꯟꯁꯤ ꯂꯣꯏꯁꯤꯟꯅꯕ ꯃꯌꯥꯝꯗꯒꯤ ꯌꯥꯊꯪ ꯅꯤꯖꯔꯤ꯫ Thank you, sir. Thank you.